ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥ ꯋꯥꯔꯤ, ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝ ꯑꯗꯣꯝꯒꯤ ꯊꯧꯖꯥꯜ ꯅꯤꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯄꯨꯗꯨꯅ ꯂꯥꯛꯆꯔꯤ ꯂꯥꯏꯔꯦꯝꯕꯤꯒꯤ ꯃꯆꯥꯅꯨꯄꯥ ꯇꯣꯝꯄꯣꯛ ꯇꯔꯨꯛꯁꯨꯕ ꯇꯥꯡꯀꯛ꯫ ꯋꯥꯔꯤ ꯑꯁꯤ ꯑꯏꯕꯒꯤ ꯋꯥꯈꯜꯅ ꯁꯥꯒꯠꯆꯔꯒ ꯏꯖꯕꯅꯤ꯫ ꯃꯁꯤꯗ ꯁꯣꯏꯈꯤ ꯂꯥꯟꯈꯤꯕ ꯌꯥꯎꯔꯕꯁꯨ ꯇꯥꯕꯤꯔꯤꯕ ꯈ꯭ꯋꯥꯏ ꯈꯤꯕꯤꯛꯅ ꯆꯥꯎꯅ ꯉꯥꯛꯄꯤꯒꯅꯤ꯫ ꯋꯥꯔꯤ ꯑꯁꯤꯗ ꯁꯤꯖꯤꯟꯅꯔꯤꯕ ꯋꯥꯍꯩ ꯋꯥꯇꯥ ꯄꯨꯝꯅꯃꯛ ꯑꯏꯕꯒꯤ ꯋꯥꯈꯜꯅ ꯁꯥꯒꯠꯆꯕ ꯉꯥꯛꯇꯅꯤ꯫ ꯋꯥꯔꯤ ꯑꯁꯤ ꯀꯔꯤ ꯀꯝꯗꯧꯕꯒꯦ ꯍꯥꯏꯕꯗꯨ ꯃꯌꯥꯝ ꯄꯨꯟꯅ ꯇꯥꯃꯤꯟꯅꯔꯁꯤ꯫ ꯅꯤꯡꯊꯧ ꯄꯨꯔꯩꯍꯟꯕꯅ ꯑꯃꯨꯛ ꯃꯈꯥ ꯇꯥꯅ ꯍꯪꯂꯛꯂꯝꯃꯤ, "ꯁꯂꯥꯏ, ꯑꯗꯨꯗꯤ ꯅꯍꯥꯛꯅ ꯃꯇꯧ ꯀꯝꯗꯧꯅ ꯑꯁꯨꯝꯅ ꯊꯋꯥꯏ ꯍꯤꯡꯗꯨꯅ ꯃꯐꯝ ꯑꯁꯤꯗ ꯂꯥꯛꯈꯤꯕꯒꯦ ꯍꯥꯏꯕꯗꯨꯁꯨ ꯃꯔꯤꯛ ꯆꯨꯝꯅ ꯄꯥꯎ ꯇꯝꯃꯨ꯫" ꯁꯂꯥꯏꯅ ꯃꯈꯥ ꯇꯥꯅ ꯊꯣꯛꯈꯤꯕ ꯊꯧꯗꯣꯛ ꯑꯗꯨꯒꯤ ꯋꯥꯔꯤ ꯂꯤꯕ ꯍꯧꯔꯛꯂꯝꯃꯤ꯫ ꯅꯨꯃꯤꯠꯇꯨ ꯆꯤꯡꯁꯥꯡ, ꯈꯦꯂꯦꯟ ꯑꯃꯗꯤ ꯆꯥꯎꯊꯣꯏ, ꯃꯈꯣꯏ ꯑꯍꯨꯝ ꯆꯪꯗꯨꯅ ꯁꯂꯥꯏꯕꯨ ꯐꯤꯕꯝ ꯊꯤꯅ ꯐꯨꯔꯕ ꯃꯇꯨꯡꯗ, ꯆꯤꯡꯗꯨꯝ ꯃꯆꯥ ꯑꯗꯨꯒꯤ ꯂꯣꯛ ꯑꯃ ꯆꯦꯜꯂꯤꯕ ꯑꯗꯣꯝꯗ ꯄꯨꯔꯛꯇꯨꯅ ꯁꯂꯥꯏꯕꯨ ꯌꯥꯏꯕꯤ ꯊꯋꯥꯏ ꯑꯗꯨꯃꯛ ꯃꯥꯡꯂꯁꯅꯨ ꯍꯥꯏꯗꯨꯅ ꯂꯪꯊꯈꯤꯔꯝꯃꯤ꯫ ꯆꯤꯡꯁꯥꯡꯅ ꯅꯣꯛꯇꯨꯅ ꯍꯥꯏꯔꯛꯂꯝꯃꯤ, "ꯍꯧꯖꯤꯛꯇꯤ ꯑꯩꯈꯣꯏ ꯑꯍꯨꯝꯒꯤ ꯑꯅꯤꯡꯕ ꯑꯄꯥꯝꯕꯒꯤ ꯃꯥꯌꯣꯛꯇ ꯀꯔꯤꯁꯨ ꯂꯦꯞꯂꯔꯣꯏ꯫ ꯏꯅꯤꯡ ꯏꯈꯥ ꯇꯝꯕ ꯌꯥꯔꯅꯤꯗꯣ꯫" "ꯊꯝꯕꯥꯜ, ꯊꯝꯕꯥꯜ, ꯅꯍꯥꯛꯄꯨꯁꯨ ꯑꯩꯈꯣꯏ ꯑꯍꯨꯝꯒꯤ ꯑꯣꯏꯔꯒꯗꯕ꯫" ꯑꯁꯤ ꯍꯥꯏꯗꯨꯅ ꯃꯈꯣꯏ ꯑꯍꯨꯝ ꯑꯗꯨ ꯍꯧꯅ ꯍꯧꯅ ꯅꯣꯛꯂꯝꯃꯤ꯫ ꯃꯗꯨꯗꯒꯤ ꯃꯈꯣꯏ ꯑꯍꯨꯝꯗꯨ ꯑꯗꯨꯃꯛ ꯃꯌꯨꯝꯗ ꯍꯟꯈꯤꯔꯝꯃꯤ꯫ ꯐꯤꯕꯝ ꯊꯤꯅ ꯁꯣꯛꯂꯕ ꯁꯂꯥꯏꯒꯤ ꯍꯛꯆꯥꯡ ꯑꯗꯨꯅ ꯑꯁꯨꯝ ꯂꯦꯞꯄ ꯂꯩꯇꯅ ꯂꯣꯛ ꯑꯗꯨꯒꯤ ꯏꯆꯦꯜꯗ ꯇꯥꯎꯊꯔꯛꯂꯝꯃꯤ꯫ ꯑꯁꯨꯝ ꯇꯥꯎꯊꯔꯛꯄꯅ ꯅꯤꯡꯊꯤ ꯈꯨꯜ ꯂꯩꯕꯥꯛ ꯂꯥꯟꯊꯣꯔꯛꯂꯝꯃꯤ꯫ ꯇꯨꯔꯦꯜ ꯑꯆꯧꯕ ꯑꯣꯏꯅ ꯆꯦꯜꯂꯤꯕ ꯂꯩꯕꯥꯛ ꯀꯌꯥꯁꯤꯡꯒ ꯁꯝꯅꯔꯤꯕ ꯇꯨꯔꯦꯜ ꯑꯗꯨꯗ ꯁꯂꯥꯏꯒꯤ ꯍꯛꯆꯥꯡ ꯑꯗꯨ ꯏꯆꯦꯜꯒꯤ ꯏꯄꯣꯝꯂꯛꯇ ꯑꯁꯨꯝ ꯑꯁꯨꯝ ꯇꯥꯎꯊꯔꯛꯇꯨꯅ ꯌꯦꯛꯅꯕꯒꯤ ꯂꯩꯕꯥꯛ ꯑꯣꯏꯔꯤꯕ ꯊꯦꯡꯒꯨꯝ ꯆꯤꯡꯒꯤ ꯃꯐꯝ ꯑꯃꯗ ꯇꯣꯔꯕꯥꯟ ꯑꯣꯏꯔꯞꯅ ꯈꯨꯟꯗꯥ ꯂꯩꯇꯥꯔꯤꯕ ꯃꯐꯝ ꯑꯃꯗ ꯃꯃꯥ ꯃꯆꯥꯗꯪ ꯂꯩꯖꯕ ꯏꯃꯨꯡ ꯑꯃꯒꯤ ꯃꯆꯥꯅꯨꯄꯤ ꯂꯩꯁꯥꯕꯤ ꯑꯗꯨꯅ ꯇꯨꯔꯦꯜꯗ ꯀꯨꯝꯗꯨꯅ ꯏꯁꯤꯡ ꯁꯣꯛꯂꯨꯒꯦ ꯍꯥꯏꯗꯨꯅ ꯂꯥꯛꯂꯝꯃꯤ꯫ ꯃꯈꯨꯠꯇ ꯏꯁꯩ ꯄꯨꯟ ꯑꯃ ꯄꯥꯏ, ꯃꯆꯤꯟꯗꯁꯨ ꯏꯁꯩ ꯉꯪꯂ ꯉꯪꯂꯗꯨꯅ ꯋꯥꯈꯜ ꯑꯃꯗ ꯑꯁꯨꯝ ꯂꯥꯛꯄꯅ ꯇꯨꯔꯦꯜ ꯌꯧꯔꯛꯂꯝꯃꯤ꯫ ꯂꯩꯁꯥꯕꯤ ꯑꯗꯨꯅ ꯏꯁꯤꯡ ꯁꯣꯛꯀꯦ ꯍꯥꯏꯗꯨꯅ ꯇꯧꯔꯤꯉꯩ ꯑꯗꯨꯗ ꯈꯪꯍꯧꯗꯅ ꯁꯂꯥꯏꯒꯤ ꯍꯛꯆꯥꯡ ꯑꯗꯨꯅ ꯂꯩꯁꯥꯕꯤ ꯑꯗꯨꯒꯤ ꯃꯅꯥꯛꯇ ꯇꯥꯎꯁꯤꯜꯂꯛꯂꯝꯃꯤ꯫ ꯃꯗꯨꯗꯒꯤ ꯂꯩꯁꯥꯕꯤ ꯑꯗꯨꯅ ꯏꯈꯪ ꯈꯪꯗꯨꯅ ꯀꯟꯅ ꯂꯥꯎꯔꯛꯂꯝꯃꯤ꯫ ꯑꯗꯨꯝꯅ ꯀꯟꯅ ꯂꯥꯎꯔꯛꯄ ꯈꯣꯟꯖꯦꯜ ꯑꯗꯨ ꯇꯥꯕꯗ ꯃꯃꯥ ꯑꯗꯨꯅ ꯃꯆꯥꯅꯨꯄꯤ ꯑꯗꯨꯕꯨ ꯀꯔꯤ ꯇꯧꯔꯕꯒꯦ ꯍꯥꯏꯗꯨꯅ ꯏꯄꯥ ꯄꯥꯈꯠꯅ ꯆꯦꯜꯂꯛꯂꯝꯃꯤ꯫ ꯃꯗꯨꯗꯒꯤ ꯃꯈꯣꯏꯅ ꯌꯦꯡꯂꯨꯕ ꯃꯇꯝꯗ ꯐꯤꯕꯝ ꯊꯤꯅ ꯁꯣꯛꯂꯕ ꯇꯝꯕ ꯅꯨꯄꯥ ꯑꯗꯨꯗꯤ ꯌꯥꯏꯕꯤ ꯊꯋꯥꯏꯃꯛꯇꯤ ꯃꯥꯡꯂꯝꯗ꯭ꯔꯦ, ꯋꯥꯈꯜ ꯈꯛ ꯃꯥꯡꯕ ꯑꯣꯏꯔꯝꯂꯦ꯫ ꯃꯗꯨꯗꯒꯤ ꯃꯐꯝ ꯑꯗꯨꯗ ꯈꯨꯟꯗꯥ ꯂꯩꯇꯥꯔꯤꯕ ꯃꯤꯑꯣꯏꯁꯤꯡ ꯀꯧꯗꯨꯅ ꯁꯂꯥꯏꯕꯨ ꯏꯁꯤꯡ ꯑꯗꯨꯗꯒꯤ ꯄꯨꯈꯠꯂꯛꯇꯨꯅ ꯂꯥꯏꯀꯠꯅꯔꯝꯃꯤ꯫ ꯁꯂꯥꯏ ꯃꯆꯤꯟꯗ ꯏꯁꯤꯡ ꯐꯅꯌꯥꯝ ꯃꯍꯥꯛꯅ ꯊꯛꯆꯤꯟꯈꯤꯕꯁꯤꯡ ꯑꯗꯨ ꯂꯣꯏꯅ ꯀꯥꯝꯊꯣꯔꯛꯂꯝꯃꯤ꯫ ꯑꯗꯨꯕꯨ ꯃꯍꯥꯛ ꯋꯥꯈꯜ ꯑꯃꯗ ꯂꯩꯈꯤꯔꯝꯃꯤ꯫ ꯑꯁꯨꯝꯅ ꯃꯍꯥꯛꯄꯨ ꯊꯦꯡꯅꯔꯛꯈꯤꯕ ꯏꯃꯨꯡ ꯑꯗꯨꯅ ꯂꯥꯏꯀꯠꯅꯔꯛꯇꯨꯅ ꯂꯩꯔꯛꯄꯅ ꯍꯧꯖꯤꯛꯇꯤ ꯁꯂꯥꯏꯁꯨ ꯇꯞꯅ ꯇꯞꯅ ꯐꯒꯠꯂꯛꯂꯝꯃꯤ꯫ ꯌꯨꯝꯕꯨ ꯃꯃꯥ ꯑꯗꯨꯅ ꯁꯂꯥꯏꯕꯨ ꯌꯦꯡꯗꯨꯅ ꯑꯁꯨꯝꯅ ꯍꯪꯂꯛꯂꯝꯃꯤ, "ꯏꯕꯨꯡꯉꯣ, ꯅꯍꯥꯛꯀꯤ ꯀꯣꯂꯣꯏ ꯃꯤꯡꯂꯦꯟꯗꯤ ꯀꯔꯤ ꯀꯧꯕꯒꯦ? ꯑꯗꯨꯒ ꯃꯇꯧ ꯀꯝꯗꯧꯅ ꯐꯤꯕꯝ ꯑꯁꯤꯗ ꯑꯣꯏꯔꯛꯈꯤꯕꯅꯣ?" ꯋꯥꯍꯪ ꯑꯗꯨ ꯇꯥꯕꯗ ꯁꯂꯥꯏ ꯃꯁꯥꯅ ꯃꯁꯥꯕꯨ ꯀꯅꯥꯅꯣ ꯍꯥꯏꯖꯕ ꯐꯥꯎꯕ ꯈꯪꯂꯝꯗꯦ꯫ ꯀꯔꯤꯒꯨꯝꯕ ꯑꯃꯠꯇ ꯅꯤꯡꯁꯤꯡꯕ ꯉꯝꯂꯝꯗꯦ꯫ ꯃꯍꯥꯛꯀꯤ ꯃꯃꯤꯡꯅ ꯀꯔꯤ ꯀꯧꯏ, ꯑꯗꯨꯒ ꯃꯇꯧ ꯀꯝꯗꯧꯅ ꯃꯐꯝ ꯑꯁꯤꯗ ꯂꯥꯛꯈꯤꯕ? ꯁꯂꯥꯏꯅ ꯇꯞꯅ ꯌꯥꯝꯅ ꯋꯥꯅ ꯍꯥꯏꯔꯛꯂꯝꯃꯤ, "ꯑꯩꯍꯥꯛꯀꯤ ꯀꯣꯂꯣꯏ ꯃꯤꯡꯂꯦꯟ ꯀꯔꯤ ꯍꯥꯏꯕꯅꯣ? ꯑꯗꯨꯒ ꯃꯐꯝ ꯑꯁꯤꯗ ꯑꯩꯍꯥꯛꯅ ꯃꯇꯧ ꯀꯝꯗꯧꯅ ꯂꯩꯔꯝꯂꯤꯕ? ꯑꯩꯍꯥꯛ ꯑꯃꯠꯇ ꯅꯤꯡꯁꯤꯡꯕ ꯊꯣꯛꯇ꯭ꯔꯦ꯫ ꯅꯈꯣꯏ ꯀꯅꯥ ꯀꯅꯥꯅꯣ? ꯑꯩꯍꯥꯛꯄꯨ ꯅꯈꯣꯏꯅ ꯃꯐꯝ ꯑꯁꯤꯗ ꯐꯥꯖꯤꯟꯗꯨꯅ ꯊꯝꯂꯤꯕ꯭ꯔꯥ? ꯍꯥꯏꯌꯨ, ꯅꯈꯣꯏ ꯀꯅꯥ ꯀꯅꯥꯅꯣ?" ꯑꯁꯤ ꯍꯥꯏꯗꯨꯅ ꯁꯂꯥꯏꯅ ꯌꯥꯝꯅ ꯄꯥꯈꯠꯅ ꯑꯃꯗꯤ ꯁꯥꯎꯅ ꯃꯃꯥ ꯃꯆꯥ ꯃꯈꯣꯏ ꯑꯅꯤꯗ ꯍꯪꯂꯛꯂꯝꯃꯤ꯫ ꯊꯔꯤꯛꯅ ꯏꯪꯊꯅ ꯍꯥꯏꯔꯛꯂꯝꯃꯤ, "ꯏꯕꯨꯡꯉꯣ, ꯇꯞꯊꯈꯣ꯫ ꯑꯩꯈꯣꯏꯅ ꯅꯍꯥꯛꯄꯨ ꯐꯥꯖꯤꯟ ꯄꯨꯟꯁꯤꯟꯕ ꯂꯩꯇꯦꯗꯣ꯫ ꯅꯍꯥꯛꯅ ꯁꯣꯛꯇꯨꯅ ꯇꯨꯔꯦꯜꯗ ꯇꯥꯔꯝꯕ ꯑꯗꯨꯗ ꯏꯆꯥꯅꯨꯄꯤ ꯑꯁꯤꯅꯅꯦ ꯊꯦꯡꯅꯔꯛꯄꯗꯒꯤ ꯃꯌꯥꯝ ꯆꯪꯗꯨꯅ ꯏꯆꯥꯒꯤ ꯌꯥꯏꯕꯤ ꯊꯋꯥꯏ ꯀꯜꯂꯛꯄꯅꯤꯗꯣ꯫ ꯑꯃꯨꯛꯇ ꯇꯞꯊꯈꯣ꯫" ꯑꯁꯤ ꯍꯥꯏꯅ ꯍꯥꯏꯔꯕꯗ ꯁꯂꯥꯏꯁꯨ ꯁꯥꯎꯔꯝꯕ ꯑꯗꯨ ꯈꯔ ꯈꯔꯗꯤ ꯇꯞꯊꯔꯛꯂꯝꯃꯤ꯫ ꯑꯗꯨꯒ ꯁꯂꯥꯏ ꯃꯀꯣꯛꯇ ꯃꯈꯨꯠꯅ ꯁꯣꯛꯇꯨꯅ ꯑꯁꯣꯛꯄ ꯃꯐꯝ ꯑꯗꯨꯗ ꯄꯥꯏꯔꯨꯏ꯫ ꯃꯇꯝ ꯑꯗꯨꯗ ꯃꯍꯥꯛ ꯋꯥꯈꯜ ꯄꯨꯝꯕ ꯃꯥꯡꯂꯝꯃꯤ꯫ ꯃꯁꯥꯅ ꯃꯁꯥꯕꯨ ꯀꯅꯥꯅꯣ ꯍꯥꯏꯖꯕ ꯐꯥꯎꯕ ꯃꯁꯛ ꯈꯪꯖꯔꯝꯗꯦ꯫ ꯃꯇꯧ ꯑꯗꯨꯗ ꯃꯃꯥ ꯃꯆꯥꯗꯨ ꯆꯞ ꯂꯦꯞꯇꯨꯅ ꯇꯤꯉꯛ ꯃꯥꯏꯉꯛꯅꯗꯨꯅ ꯁꯂꯥꯏꯗ ꯌꯦꯡꯗꯨꯅ ꯂꯩꯔꯝꯃꯤ꯫ ꯅꯣꯡꯃꯒꯤ ꯅꯨꯃꯤꯠ ꯑꯃꯗ ꯅꯣꯡꯃꯥꯏꯅꯨꯅ ꯃꯈꯣꯏꯒꯤ ꯇꯨꯔꯦꯜ ꯑꯆꯧꯕꯔꯣꯝꯗꯒꯤ ꯏꯁꯤꯡ ꯁꯣꯛꯂꯨꯔꯒ ꯀꯥꯔꯛꯄꯒꯤ ꯂꯝꯕꯤꯗ ꯌꯥꯏꯊꯤꯡꯅ ꯊꯠꯇꯨꯅ ꯍꯪꯂꯛꯂꯝꯃꯤ, "ꯅꯣꯡꯃꯥꯏꯅꯨ, ꯑꯃꯨꯛꯇ ꯉꯥꯏꯈꯣ꯫ ꯑꯩꯍꯥꯛꯅ ꯅꯨꯡꯁꯤ ꯄꯥꯝꯃꯤ ꯍꯥꯏꯗꯨꯅ ꯍꯥꯏꯔꯛꯂꯤꯕꯁꯦ ꯀꯨꯝꯖꯥ ꯀꯌꯥꯗꯤ ꯌꯥꯝꯂꯛꯂꯦ꯫ ꯉꯁꯤ ꯐꯥꯎꯕ ꯅꯨꯖꯥ ꯑꯣꯏꯕꯤ ꯅꯍꯥꯛꯅ ꯄꯥꯎꯈꯨꯝ ꯑꯃꯠꯇ ꯄꯤꯔꯛꯇ꯭ꯔꯤ꯫ ꯃꯗꯨꯒꯤ ꯃꯍꯨꯠꯇ ꯑꯩꯍꯥꯛꯄꯨ ꯍꯩꯅꯗꯕ ꯅꯑꯣꯡ ꯅꯇꯧ ꯀꯌꯥ ꯑꯃ ꯎꯠꯂꯤꯕꯁꯤꯅ ꯀꯔꯤꯒꯤꯅꯣ?" ꯅꯣꯡꯃꯥꯏꯅꯨ ꯌꯥꯏꯊꯤꯡꯒꯤ ꯃꯁꯛꯇꯨ ꯎꯕꯃꯛꯇꯗ ꯃꯁꯥꯗꯨ ꯏꯄꯥ ꯄꯥꯈꯠꯂꯝꯃꯤ꯫ ꯃꯍꯥꯛꯅ ꯏꯁꯤꯡ ꯁꯣꯛꯇꯨꯅ ꯄꯨꯔꯛꯄ ꯏꯁꯥꯏꯄꯨꯟ ꯃꯆꯥ ꯑꯗꯨꯁꯨ ꯈꯪꯍꯧꯗꯅ ꯃꯈꯨꯠꯇꯒꯤ ꯅꯥꯟꯊꯈꯤꯗꯨꯅ ꯂꯩꯃꯥꯏꯗ ꯇꯥꯗꯨꯅ ꯀꯥꯏꯔꯝꯃꯤ꯫ ꯃꯍꯥꯛ ꯀꯔꯤꯁꯨ ꯍꯥꯏꯗꯅ ꯇꯨꯃꯤꯟꯅ ꯑꯁꯨꯝ ꯂꯦꯞꯇꯨꯅ ꯂꯩꯔꯝꯃꯤ꯫ ꯃꯤꯀꯨꯞ ꯑꯗꯨꯗ ꯅꯣꯡꯃꯥꯏꯅꯨꯅ ꯊꯧꯗꯣꯛ ꯑꯃ ꯈꯪꯍꯧꯗꯅ ꯅꯤꯡꯁꯤꯡꯂꯛꯂꯝꯃꯤ꯫ ꯅꯨꯃꯤꯠꯇꯨ ꯅꯣꯡꯃꯥꯏꯅꯨ ꯃꯇꯥ ꯃꯈꯣꯏ ꯑꯍꯨꯝꯒ ꯄꯨꯟꯅ ꯃꯈꯣꯏꯒꯤ ꯈꯨꯜꯒ ꯊꯪꯅꯅ ꯃꯃꯥꯡꯃꯛꯇꯗ ꯂꯩꯔꯤꯕ ꯆꯤꯡꯁꯥꯡ ꯅꯥꯄꯣꯝ ꯑꯗꯣꯝꯗ ꯆꯤꯡꯒꯤ ꯑꯦꯟꯁꯥꯡ ꯅꯥꯄꯤ ꯊꯤꯕ ꯆꯠꯂꯝꯃꯤ꯫ ꯃꯈꯣꯏꯅ ꯑꯁꯨꯝ ꯑꯦꯟꯁꯥꯡ ꯅꯥꯄꯤ ꯊꯤꯔꯤꯉꯩ ꯑꯗꯨꯗ ꯅꯨꯄꯥ ꯑꯃꯅ ꯀꯟꯅ ꯂꯥꯎꯕꯒꯤ ꯃꯈꯣꯜ ꯑꯃ ꯃꯥꯏꯀꯩ ꯑꯃꯔꯣꯝꯗꯒꯤ ꯇꯥꯔꯛꯂꯝꯃꯤ꯫ ꯃꯗꯨꯗꯒꯤ ꯃꯈꯣꯏ ꯑꯍꯨꯝꯗꯨ ꯏꯄꯥ ꯄꯥꯈꯠꯅ ꯈꯣꯟꯖꯦꯜ ꯀꯟꯅ ꯑꯋꯥ ꯆꯩꯅꯥ ꯈꯥꯡꯗꯨꯅ ꯂꯥꯎꯔꯛꯂꯤꯕ ꯃꯈꯣꯜꯗꯨ ꯀꯗꯣꯝꯗꯒꯤꯅꯣ ꯍꯥꯏꯗꯨꯅ ꯑꯁꯨꯝ ꯊꯤꯔꯛꯄ ꯃꯇꯝꯗ ꯎꯔꯦ꯫ ꯌꯥꯏꯊꯤꯡꯅ ꯅꯨꯄꯥ ꯑꯃꯕꯨ ꯌꯥꯝꯅ ꯐꯤꯕꯝ ꯊꯤꯅ ꯐꯨꯔꯝꯃꯤ꯫ ꯌꯥ! ꯍꯨꯏꯠ! ꯌꯥ! ꯌꯥ! ꯍꯨꯏꯠ! ꯌꯥ! ꯌꯥ! ꯑꯗꯨꯝꯅ ꯅꯣꯡꯃꯥꯏꯅꯨꯅ ꯇꯨꯃꯤꯟꯅ ꯋꯥꯈꯜ ꯑꯃꯗ ꯃꯪꯗꯨꯅ ꯂꯦꯞꯈꯤꯕ ꯑꯗꯨꯗ ꯌꯥꯏꯊꯤꯡꯅ ꯈꯣꯟꯖꯦꯜ ꯈꯔ ꯀꯜꯂꯞꯅ ꯍꯪꯂꯛꯂꯝꯃꯤ, "ꯀꯔꯤꯅꯣ? ꯅꯅꯥꯗꯣ ꯀꯗꯥꯏꯗ ꯄꯥꯟꯒꯦ? ꯑꯩꯍꯥꯛꯄꯨ ꯑꯗꯨꯛ ꯎꯁꯤꯠꯇꯕꯗꯤ? ꯑꯩꯍꯥꯛꯀꯤ ꯄꯥꯎꯈꯨꯝ ꯉꯁꯤꯁꯨ ꯄꯤꯔꯔꯣꯏꯗ꯭ꯔꯥ? ꯑꯩꯍꯥꯛ ꯅꯍꯥꯛꯄꯨ ꯊꯃꯣꯏ ꯁꯦꯡꯅ ꯅꯨꯡꯁꯤ꯫ ꯈꯨꯝꯃꯣ!" ꯃꯇꯝ ꯑꯗꯨꯗ ꯅꯣꯡꯃꯥꯏꯅꯨꯁꯨ ꯋꯥꯈꯜ ꯇꯥꯔꯛꯂꯗꯨꯅ ꯃꯐꯝ ꯑꯗꯨ ꯊꯥꯗꯣꯛꯇꯨꯅ ꯈꯣꯡꯂꯩ ꯊꯨꯅ ꯃꯌꯨꯝ ꯃꯣꯡꯕ ꯃꯔꯥꯜꯌꯥꯏ ꯇꯝꯅ ꯄꯔꯞ ꯄꯔꯞ ꯆꯦꯟꯈꯤꯔꯝꯃꯤ꯫ ꯃꯇꯧ ꯑꯗꯨꯗ ꯌꯥꯏꯊꯤꯡ ꯊꯃꯣꯏ ꯆꯥꯛꯅ ꯈꯨꯇꯨꯝ ꯁꯨꯗꯨꯅ ꯅꯣꯡꯃꯥꯏꯅꯨꯅ ꯆꯦꯟꯈꯤꯕ ꯑꯗꯣꯝꯗ ꯌꯦꯡꯗꯨꯅ ꯂꯦꯞꯍꯧꯏ꯫ ꯊꯦꯡꯒꯨꯝ ꯆꯤꯡ ꯂꯩꯕꯥꯛ ꯑꯁꯤꯒꯤ ꯁꯅꯥ ꯀꯣꯅꯨꯡꯗꯅꯤ꯫ ꯅꯤꯡꯊꯧ ꯁꯥꯏꯑꯣꯟꯅ ꯃꯈꯣꯏꯒꯤ ꯂꯩꯕꯥꯛ ꯑꯁꯤꯗ ꯃꯁꯛ ꯃꯁꯥ ꯈꯪꯗꯕ ꯃꯤꯑꯣꯏ ꯑꯃ ꯃꯈꯣꯏꯒꯤ ꯈꯨꯜꯒꯤ ꯏꯃꯨꯡ ꯑꯃꯗ ꯆꯪꯖꯐꯝ ꯄꯤꯗꯨꯅ ꯂꯩꯔꯦ ꯍꯥꯏꯕ ꯄꯥꯎ ꯑꯃ ꯈꯨꯟꯖꯥꯁꯤꯡꯅ ꯅꯤꯟꯐꯨꯡ ꯅꯤꯟꯐꯨꯡ ꯉꯥꯡꯅꯔꯛꯄꯗꯒꯤ ꯁꯅꯥ ꯅꯥꯀꯣꯡꯗ ꯄꯥꯎ ꯌꯧꯔꯛꯂꯝꯃꯤ꯫ ꯅꯤꯡꯊꯧ ꯁꯥꯏꯑꯣꯟꯅ ꯃꯍꯥꯛꯀꯤ ꯂꯥꯟꯖꯤꯡ ꯄꯨꯔꯦꯜ ꯀꯣꯅꯨꯡꯌꯦꯟꯗ ꯑꯁꯨꯝꯅ ꯍꯥꯏꯔꯛꯂꯝꯃꯤ, "ꯉꯁꯤꯃꯛ ꯇꯝꯕ ꯅꯤꯄꯥ ꯑꯗꯨ ꯁꯅꯥ ꯀꯣꯅꯨꯡꯗ ꯄꯨꯔꯛꯀꯗꯕꯅꯤ꯫ ꯃꯍꯥꯛ ꯀꯅꯥꯅꯣ ꯀꯔꯤꯅꯣ ꯍꯥꯏꯕꯗꯣ ꯃꯁꯛ ꯃꯨꯟꯅ ꯈꯪꯗꯣꯛꯀꯗꯕꯅꯤ꯫ ꯀꯔꯤꯒꯨꯝꯕ ꯑꯩꯈꯣꯏꯒꯤ ꯌꯦꯛꯅꯕ ꯂꯩꯕꯥꯛ ꯑꯇꯣꯞ ꯑꯇꯣꯞꯄꯁꯤꯡꯒꯤ ꯃꯤꯑꯣꯏ ꯑꯃ ꯍꯦꯛꯇ ꯑꯣꯏꯔꯝꯂꯕꯗꯤ ꯃꯍꯥꯛꯀꯤ ꯌꯥꯏꯕꯤ ꯊꯋꯥꯏ ꯂꯧꯒꯗꯕꯅꯤ꯫ ꯃꯁꯤ ꯅꯤꯡꯊꯧ ꯑꯩꯍꯥꯛꯀꯤ ꯌꯥꯊꯪꯅꯤ꯫" ꯂꯥꯟꯖꯤꯡ ꯄꯨꯔꯦꯜ ꯀꯣꯅꯨꯡꯌꯦꯟꯅ ꯈꯨꯝꯂꯛꯂꯝꯃꯤ, "ꯐꯒꯅꯤꯗꯣ ꯏꯅꯤꯡꯊꯧ, ꯅꯅꯥꯏ ꯑꯩꯍꯥꯛꯅ ꯄꯨꯝꯅꯃꯛ ꯐꯅꯕ ꯁꯤꯟꯖꯔꯒꯦ꯫" ꯑꯁꯤ ꯍꯥꯏꯗꯨꯅ ꯃꯉꯛ ꯅꯣꯟꯗꯨꯅ ꯈꯨꯔꯨꯝꯂꯝꯂꯒ ꯂꯥꯟꯖꯤꯡ ꯄꯨꯔꯦꯜ ꯀꯣꯅꯨꯡꯌꯦꯟ ꯊꯣꯛꯈꯤꯔꯝꯃꯤ꯫ ꯈꯨꯜ ꯑꯗꯨꯗ ꯅꯍꯥ ꯄꯥꯈꯪ ꯃꯈꯣꯏ ꯑꯍꯨꯝ ꯑꯁꯨꯝꯅ ꯆꯤꯕꯣꯟ ꯆꯤꯕꯣꯟ ꯉꯥꯡꯅꯔꯝꯃꯤ꯫ ꯍꯦꯂꯩꯅ ꯍꯥꯏꯔꯛꯂꯝꯃꯤ, "ꯅꯠꯇꯦꯅꯦ, ꯃꯃꯥ ꯃꯆꯥꯗꯪ ꯂꯩꯕ ꯌꯨꯝ ꯑꯗꯨꯗ ꯀꯗꯥꯏꯗꯒꯤ ꯂꯥꯛꯄ ꯃꯤꯅꯣꯁꯨ ꯈꯪꯗꯦ, ꯃꯇꯦꯡ ꯄꯥꯡꯕꯤꯔꯤꯅꯤ ꯍꯥꯏꯗꯅꯅꯦ ꯍꯦꯛꯇ ꯆꯪꯖꯐꯝ ꯄꯤꯅꯦ꯫ ꯃꯆꯥꯅꯨꯄꯤꯁꯦ ꯂꯩꯁꯥꯕꯤ ꯐꯥꯔꯕꯅꯤ ꯍꯥꯏꯕꯁꯦ ꯃꯃꯥꯁꯤꯕꯨ ꯋꯥꯈꯜ ꯀꯔꯤꯃꯠꯇ ꯈꯟꯊꯗ꯭ꯔꯕ ꯖꯥꯠꯂꯥ?" ꯆꯦꯡꯕꯅ ꯑꯃꯨꯛ ꯃꯈꯥ ꯇꯥꯅ ꯍꯥꯏꯔꯛꯂꯝꯃꯤ, "ꯃꯆꯥꯅꯨꯄꯤꯁꯤꯅ ꯃꯁꯛꯀꯥꯁꯦ ꯂꯝ ꯌꯧꯅ ꯐꯖꯁꯜꯂꯦ꯫ ꯀꯅꯥꯅ ꯈꯪꯅꯤ, ꯅꯨꯄꯥ ꯑꯁꯤꯅ ꯃꯤꯇꯥꯔꯛꯇꯨꯅ ꯂꯩꯁꯥꯕꯤ ꯑꯁꯤꯒ ꯂꯣꯟꯅ ꯅꯨꯡꯁꯤꯅꯔꯛꯄ "ꯏꯇꯥꯎ ꯌꯥꯏꯊꯦꯡ, ꯅꯍꯥꯛ ꯊꯃꯣꯏ ꯂꯥꯏꯃꯟ ꯑꯣꯏꯍꯧꯅꯤꯀꯣ꯫ ꯍꯥꯏꯕꯤꯗꯦ ꯍꯥꯏꯁꯤꯅꯤ, ꯏꯇꯥꯎ ꯑꯩꯈꯣꯏꯗꯤ ꯌꯦꯡꯕ ꯉꯝꯖꯔꯣꯏꯕꯣ꯫" ꯃꯇꯥꯎ ꯑꯅꯤꯒꯤ ꯋꯥꯐꯝꯁꯤꯡ ꯑꯗꯨ ꯇꯥꯔꯨꯕꯗ ꯌꯥꯏꯊꯦꯡ ꯋꯥꯈꯜ ꯃꯨꯟꯅ ꯈꯜꯂꯕ ꯃꯇꯨꯡꯗ ꯑꯁꯨꯝꯅ ꯍꯥꯏꯔꯛꯂꯝꯃꯤ, "ꯏꯇꯥꯎꯁꯥ, ꯌꯥꯏꯊꯦꯡ ꯑꯩꯍꯥꯛꯀꯤ ꯏꯐꯝꯗꯒꯤ ꯅꯣꯡꯃꯥꯏꯅꯨꯕꯨ ꯀꯅꯥꯅꯁꯨ ꯃꯤꯠꯌꯦꯡ ꯀꯥꯔꯟ ꯆꯟꯕ ꯌꯥꯔꯣꯏ꯫ ꯍꯦꯛ ꯃꯤꯠꯌꯦꯡ ꯀꯥꯔꯟ ꯆꯜꯂꯝꯕ ꯃꯤꯁꯛ ꯑꯗꯨ ꯌꯥꯏꯊꯦꯡ ꯑꯩꯍꯥꯛꯀꯤ ꯏꯇꯤꯛ ꯏꯒꯨꯟ ꯈꯪꯍꯟꯒꯅꯤ꯫" ꯇꯁꯦꯡꯅꯃꯛꯀꯤ ꯌꯥꯏꯊꯦꯡ ꯈꯨꯜ ꯑꯁꯤꯗ ꯌꯥꯝꯅ ꯁꯥꯊꯤꯕ, ꯅꯣꯡꯃꯥꯏꯅꯨꯕꯨ ꯄꯥꯝꯖꯕ, ꯊꯃꯣꯏ ꯁꯦꯡꯅ ꯅꯨꯡꯁꯤꯖꯕ ꯃꯤꯁꯛ ꯑꯃꯅꯤ꯫ ꯑꯗꯨꯕꯨ ꯌꯥꯏꯊꯦꯡꯒꯤ ꯁꯥꯊꯤꯕ ꯃꯑꯣꯡ ꯃꯇꯧ ꯀꯌꯥꯁꯤꯡ ꯑꯁꯤꯅ ꯃꯔꯝ ꯑꯣꯏꯔꯦ ꯍꯥꯏꯔꯒ ꯅꯣꯡꯃꯥꯏꯅꯨꯒꯤ ꯃꯐꯝꯗꯗꯤ ꯌꯥꯝꯅ ꯍꯩꯅꯗꯕ ꯑꯣꯏꯅ ꯈꯜꯂꯝꯃꯤ꯫ ꯃꯔꯝ ꯑꯗꯨꯅ ꯅꯣꯡꯃꯥꯏꯅꯨꯅ ꯌꯥꯏꯊꯦꯡꯕꯨ ꯅꯨꯡꯁꯤꯕ ꯐꯥꯎꯔꯝꯗꯦ꯫ ꯌꯥꯏꯊꯦꯡꯅ ꯃꯈꯥ ꯇꯥꯅ ꯍꯥꯏꯔꯛꯂꯝꯃꯤ, "ꯅꯣꯡꯃꯥꯏꯅꯨ ꯃꯍꯥꯛꯅ ꯑꯩꯍꯥꯛꯀꯤ ꯅꯨꯡꯁꯤꯕꯕꯨ ꯏꯀꯥꯏ ꯈꯨꯝꯅꯗ꯭ꯔꯤ ꯐꯥꯎꯕ ꯑꯩꯍꯥꯛ ꯈꯣꯡꯐꯝ ꯀꯩꯗꯧꯅꯨꯡꯗꯁꯨ ꯍꯟꯗꯣꯛꯂꯣꯏ꯫ ꯑꯩꯍꯥꯛꯀꯤ ꯄꯨꯟꯁꯤꯗꯤ ꯅꯣꯡꯃꯥꯏꯅꯨ ꯃꯍꯥꯛꯀꯤꯗꯃꯛꯇ ꯀꯠꯊꯣꯛꯂꯒꯦ ꯍꯥꯏꯅ ꯂꯦꯞꯂꯕꯅꯤ꯫" ꯌꯥꯏꯊꯦꯡꯒꯤ ꯑꯗꯨꯒꯨꯝꯕ ꯋꯥꯉꯥꯡ ꯑꯗꯨꯗ ꯍꯦꯂꯩ ꯑꯃꯗꯤ ꯆꯦꯡꯕ ꯃꯈꯣꯏ ꯑꯅꯤ ꯃꯌꯥ ꯎꯝꯁꯤꯟꯕ ꯈꯪꯗꯕ ꯃꯈꯩ ꯃꯨꯟꯅ ꯇꯥꯗꯨꯅ ꯂꯩꯔꯝꯃꯤ꯫ ꯍꯦꯂꯩꯅ ꯑꯃꯨꯛ ꯃꯔꯛ ꯊꯠꯇꯨꯅ ꯍꯪꯂꯛꯂꯝꯃꯤ, "ꯑꯗꯣ ꯏꯇꯥꯎ, ꯅꯍꯥꯛꯀꯤꯁꯤꯕꯨ ꯇꯁꯦꯡꯅꯃꯛꯀꯤ ꯉꯥꯎꯗꯨꯅ ꯑꯃꯨꯛ ꯆꯠꯈꯤꯗꯧꯔꯤꯕ ꯖꯥꯠꯂꯥ?" ꯆꯦꯡꯕꯅ ꯁꯥꯎꯅ ꯍꯦꯂꯩꯗ ꯍꯥꯏꯔꯛꯂꯝꯃꯤ, "ꯍꯦꯔꯥ ꯏꯇꯥꯎ ꯍꯦꯂꯩ, ꯃꯇꯥꯡ ꯃꯇꯝ ꯆꯥꯗꯅꯅꯦ ꯅꯍꯥꯛꯁꯨ, ꯀꯔꯤ ꯋꯥꯍꯪꯅꯣ ꯑꯗꯨꯕꯣ? ꯃꯤ ꯅꯨꯡꯁꯤ ꯃꯁꯨꯡ ꯂꯥꯡꯒꯤꯗꯃꯛꯇ ꯑꯁꯨꯛ ꯌꯧꯅ ꯈꯣꯡꯐꯝ ꯆꯦꯠꯂꯕꯁꯤꯗꯕꯨ ꯑꯁꯤꯕꯨ ꯋꯥꯅꯤꯅ ꯍꯪꯉꯤ ꯑꯃꯨꯛ?" ꯑꯁꯤ ꯍꯥꯏꯅ ꯍꯥꯏꯔꯛꯄꯗ ꯃꯈꯥ ꯇꯥꯕ ꯅꯪꯗꯦ꯫ ꯌꯥꯏꯊꯦꯡꯅ ꯃꯔꯛ ꯊꯠꯅ ꯍꯥꯏꯔꯛꯂꯝꯃꯤ, "ꯌꯥꯔꯦ ꯏꯇꯥꯎꯁꯥ, ꯑꯩꯍꯥꯛꯀꯤꯁꯦ ꯐꯥꯒꯤ ꯅꯠꯇꯦ꯫ ꯍꯧꯖꯤꯛꯃꯛ ꯅꯣꯡꯃꯥꯏꯅꯨ ꯍꯣꯏꯗ ꯆꯠꯂꯨꯁꯤ ꯂꯥꯎ꯫" ꯋꯥꯐꯝ ꯑꯗꯨ ꯇꯥꯕꯗ ꯃꯇꯥꯎ ꯑꯅꯤꯗꯨ ꯌꯥꯝꯅ ꯉꯛꯅ ꯃꯈꯣꯏ ꯃꯁꯦꯜ ꯌꯦꯡꯅꯔꯝꯃꯤ꯫ ꯍꯦꯂꯩꯅ ꯍꯪꯂꯛꯂꯝꯃꯤ, "ꯅꯠꯇꯦꯅꯦ, ꯑꯊꯧꯕ ꯅꯍꯥꯛꯀꯤꯁꯤꯕꯨ ꯇꯝꯕ ꯅꯤꯄꯥꯗꯨꯕꯨ ꯋꯥꯈꯜ ꯂꯧꯁꯤꯡ ꯍꯥꯞꯄꯤꯔꯨꯁꯤ ꯍꯥꯏꯔꯤꯔꯣ?" ꯆꯦꯡꯕꯅ ꯑꯃꯨꯛ ꯈꯨꯝꯂꯛꯂꯝꯃꯤ, "ꯃꯁꯤꯒꯤ ꯀꯥꯔꯟꯁꯦ ꯃꯤꯅ ꯑꯁꯨꯛ ꯐꯖꯅ ꯍꯥꯏꯔꯤꯁꯤꯗ꯫" ꯌꯥꯏꯊꯦꯡꯗ ꯑꯃꯨꯛ ꯑꯣꯟꯁꯤꯟꯗꯨꯅ ꯃꯈꯥ ꯇꯥꯔꯛꯂꯝꯃꯤ, "ꯍꯣꯏ, ꯍꯣꯏ, ꯏꯇꯥꯎ, ꯆꯠꯂꯨꯁꯤ꯫ ꯇꯝꯕ ꯅꯤꯄꯥꯗꯣ ꯁꯛꯈꯪ ꯃꯥꯏꯈꯪꯅꯕ ꯑꯣꯏꯅ ꯆꯦꯡꯕ ꯑꯩꯍꯥꯛꯀꯤ ꯏꯇꯤꯛ ꯏꯒꯨꯟ ꯄꯨꯝꯕ ꯈꯪꯍꯟꯒꯦ꯫" ꯍꯦꯂꯩꯅ ꯅꯣꯛꯐꯦꯠ ꯇꯧꯅ ꯃꯔꯛ ꯊꯠꯅ ꯈꯧꯗꯦꯝꯗꯨꯅ ꯍꯥꯏꯔꯛꯂꯝꯃꯤ, "ꯑꯀꯟ ꯑꯊꯧ ꯃꯌꯥꯝꯁꯤꯅ ꯃꯤꯠꯇ ꯂꯣꯏꯅ ꯆꯪꯗꯨꯔꯦ ꯇꯧꯔꯤꯁꯦ꯫" ꯑꯁꯤ ꯍꯥꯏꯅ ꯍꯦꯛ ꯍꯥꯏꯔꯛꯄꯒ ꯌꯥꯏꯊꯤꯡꯅ ꯃꯃꯤꯠꯇꯨ ꯍꯦꯂꯩꯗ ꯍꯦꯛ ꯌꯦꯡꯂꯛꯄꯒ ꯍꯦꯂꯩ ꯄꯥꯈꯠꯂꯞꯅ ꯍꯥꯏꯔꯛꯂꯝꯃꯤ, "ꯏꯇꯥꯎꯁꯥ, ꯅꯈꯣꯏ ꯂꯩꯍꯧꯈꯤꯒꯗ꯭ꯔꯥ? ꯑꯩꯍꯥꯛꯇꯤ ꯑꯗꯨꯛ ꯌꯥꯡꯅ ꯈꯣꯡꯁꯥꯜꯂꯦꯍꯦ꯫" ꯑꯁꯤ ꯍꯥꯏꯅ ꯍꯥꯏꯔꯝꯂꯒ ꯄꯔꯞ ꯄꯔꯞ ꯆꯠꯈꯤꯔꯝꯃꯤ꯫ ꯃꯇꯧ ꯑꯗꯨꯗ ꯃꯇꯥꯎ ꯑꯅꯤꯗꯨꯁꯨ ꯃꯁꯤꯗꯤ ꯍꯥꯏꯗꯨꯅ ꯍꯦꯂꯩꯅ ꯆꯠꯈ꯭ꯔꯤꯕ ꯑꯗꯣꯝꯗ ꯃꯇꯨꯡ ꯏꯟꯅꯈꯤꯔꯝꯃꯤ꯫ ꯋꯥꯔꯤ ꯑꯁꯤꯒꯤ ꯃꯔꯛ ꯊꯠꯅ ꯃꯌꯥꯝꯗ ꯅꯨꯡꯉꯥꯏꯔꯕ ꯄꯥꯎ ꯑꯃꯇꯪ ꯈꯪꯍꯟꯖꯔꯤ, ꯃꯗꯨꯗꯤ GST ITR ꯇꯧꯕꯒꯤ ꯈꯨꯗꯣꯡꯆꯥꯕ ꯑꯃꯈꯛ ꯌꯦꯛ 7 ꯄꯦ ꯍꯥꯏꯔꯤꯕ ꯄ꯭ꯔꯥꯏꯚꯦꯠ ꯂꯤꯃꯤꯇꯦꯗ ꯀꯝꯄꯦꯅꯤ ꯑꯁꯤꯗꯒꯤ ꯈꯨꯗꯣꯡꯆꯥꯕ ꯂꯧꯕꯤꯌꯨ꯫ GSTꯅ ꯁꯨꯞꯅꯒꯤ 2999 ꯄ꯭ꯔꯥꯏꯁ, ꯑꯗꯨꯒ ITRꯅ ꯁꯨꯞꯅꯒꯤ 1200ꯇ ꯊꯝꯖꯔꯤ꯫ ꯃꯌꯥꯝꯗ ꯎꯍꯟꯖꯔꯤꯕ ꯁꯥꯔꯚꯤꯁꯁꯤꯡ ꯑꯁꯤꯁꯨ ꯌꯦꯛ 7 ꯄꯦ ꯊꯧꯕꯥꯜ ꯕ꯭ꯔꯥꯟꯆꯇꯒꯤ ꯐꯪꯕꯤꯒꯅꯤ꯫ ꯕꯤꯖꯤꯅꯦꯁ ꯇꯧꯕꯤꯅꯤꯡꯕ ꯏꯆꯤꯟ ꯏꯅꯥꯎꯁꯤꯡꯒꯤ ꯑꯃꯗꯤ ꯕꯤꯖꯤꯅꯦꯁ ꯃꯆꯥ ꯃꯆꯥꯗꯒꯤ ꯍꯧꯔꯒ ꯑꯆꯧꯕ ꯐꯥꯎꯕ ꯇꯧꯕꯤꯔꯤꯕꯁꯤꯡꯒꯤꯗꯃꯛꯇ ꯀꯝꯄꯦꯅꯤ ꯔꯦꯖꯤꯁꯇ꯭ꯔꯦꯁꯟ, ꯄ꯭ꯔꯣꯄ꯭ꯔꯥꯏꯇꯔꯁꯤꯞ ꯄꯨꯝꯅꯃꯛꯄꯨ ꯌꯦꯛ 7 ꯄꯦꯅ ꯃꯇꯦꯡ ꯄꯥꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯄꯤꯖꯔꯤꯕ ꯀꯟꯇꯦꯛ ꯅꯝꯕꯔ ꯑꯁꯤꯗ ꯄꯥꯎ ꯐꯥꯎꯕꯤꯔꯛꯎ꯫ ꯑꯗꯣꯝꯒꯤꯗꯃꯛꯇ ꯌꯦꯛ 7 ꯄꯦ ꯊꯧꯕꯥꯜ ꯕ꯭ꯔꯥꯟꯆꯅ ꯇꯔꯥꯝꯅ ꯑꯣꯛꯆꯔꯤ꯫ ꯁꯂꯥꯏꯅ ꯑꯆꯤꯛꯄ ꯏꯪꯈꯣꯜꯒꯤ ꯃꯆꯤ ꯑꯃꯗ ꯐꯝꯗꯨꯅ ꯂꯩꯔꯝꯃꯤ꯫ ꯅꯣꯡꯃꯥꯏꯅꯨꯅ ꯁꯂꯥꯏꯒꯤ ꯃꯅꯥꯛꯇ ꯆꯪꯂꯛꯇꯨꯅ ꯑꯁꯨꯝꯅ ꯍꯥꯏꯔꯛꯂꯝꯃꯤ, "ꯏꯕꯨꯡ, ꯉꯁꯤꯗꯤ ꯅꯆꯟ ꯋꯥꯐꯝ ꯑꯃꯇꯪ ꯍꯪꯖꯒꯦ꯫ ꯁꯦꯡꯅ ꯈꯨꯝꯕꯤꯌꯨꯀꯣ꯫" ꯃꯇꯝ ꯑꯁꯤꯗ ꯁꯂꯥꯏꯁꯨ ꯃꯁꯥ ꯇꯞꯅ ꯇꯞꯅ ꯐꯒꯠꯂꯛꯄ ꯃꯇꯥꯡ ꯍꯥꯏꯕꯗꯨ ꯑꯣꯏꯔꯝꯃꯤ꯫ ꯑꯗꯨꯕꯨ ꯃꯍꯥꯛ ꯃꯍꯥꯛꯀꯤ ꯍꯥꯟꯅꯒꯤ ꯄꯨꯟꯁꯤ ꯋꯥꯔꯤꯁꯤꯡ ꯑꯗꯨꯗꯤ ꯉꯁꯤꯁꯨ ꯅꯤꯡꯁꯤꯡꯕ ꯉꯝꯗ꯭ꯔꯤ꯫ ꯈꯣꯟꯖꯦꯜ ꯇꯞꯅ ꯁꯂꯥꯏꯅ ꯍꯪꯂꯛꯂꯝꯃꯤ, "ꯀꯔꯤ ꯋꯥꯐꯝꯅꯣ ꯏꯆꯜ? ꯍꯦꯛꯇ ꯍꯥꯏꯌꯨ꯫" ꯅꯣꯡꯃꯥꯏꯅꯨ ꯑꯃꯨꯛꯁꯨ ꯍꯥꯏꯁꯤꯔꯥ ꯍꯥꯏꯔꯔꯣꯏꯁꯤꯔꯥ ꯈꯟꯖꯥꯟꯅꯗꯨꯅ ꯑꯁꯨꯝ ꯉꯥꯏꯍꯥꯛꯇꯤ ꯇꯨꯃꯤꯟꯅ ꯑꯃꯨꯛ ꯆꯞ ꯂꯦꯞꯇꯨꯅ ꯂꯩꯔꯝꯃꯤ꯫ ꯃꯍꯥꯛ ꯃꯉꯛ ꯅꯣꯟꯊꯗꯨꯅ ꯏꯀꯥꯏ ꯏꯀꯥꯏꯅ ꯍꯥꯏꯔꯛꯂꯝꯃꯤ, "ꯑꯗꯨꯕꯨꯔꯣ ꯏꯕꯨꯡ, ꯅꯆꯜꯅ ꯏꯕꯨꯡꯕꯨ ꯊꯃꯣꯏ ꯁꯦꯡꯅ ꯅꯨꯡꯁꯤ꯫" ꯋꯥꯐꯝ ꯑꯗꯨ ꯇꯥꯕꯗ ꯁꯂꯥꯏꯅ ꯅꯣꯛꯐꯦꯠ ꯇꯧꯅ ꯈꯨꯝꯂꯛꯂꯝꯃꯤ, "ꯃꯆꯟꯅ ꯃꯕꯨꯡ ꯑꯃꯕꯨ ꯅꯨꯡꯁꯤꯗꯅ ꯀꯅꯥꯗ ꯅꯨꯡꯁꯤꯔꯨꯒꯅꯤ ꯍꯥꯏꯕꯒꯦ? ꯏꯕꯨꯡꯁꯨꯅꯦ, ꯏꯆꯟꯕꯨ ꯅꯨꯡꯁꯤ꯫" ꯁꯂꯥꯏꯒꯤ ꯋꯥꯐꯝꯗꯨ ꯇꯥꯕꯗ ꯅꯣꯡꯃꯥꯏꯅꯨꯅ ꯑꯃꯨꯛ ꯃꯈꯥ ꯇꯥꯅ ꯍꯥꯏꯔꯛꯂꯝꯃꯤ, "ꯑꯗꯨꯒꯨꯝꯕ ꯃꯕꯨꯡ ꯃꯆꯟꯒꯤ ꯅꯨꯡꯁꯤꯕꯗꯣ ꯅꯠꯇꯦ꯫ ꯅꯍꯥꯛꯄꯨ ꯑꯍꯥꯟꯕ ꯍꯦꯛ ꯎꯔꯨꯕ ꯃꯤꯀꯨꯞ ꯑꯗꯨꯗ ꯑꯩꯍꯥꯛꯀꯤ ꯊꯃꯣꯏꯁꯤꯗ ꯀꯔꯤꯒꯨꯝꯕ ꯏꯍꯨꯜ ꯑꯃ ꯐꯥꯎꯈꯤ꯫ ꯑꯗꯨꯅ ꯏꯕꯨꯡꯕꯨ ꯊꯃꯣꯏ ꯁꯦꯡꯅ ꯅꯨꯡꯁꯤꯖꯔꯨꯔꯦ꯫ ꯏꯕꯨꯡꯕꯨ ꯑꯩꯍꯥꯛꯀꯤ ꯄꯨꯟꯁꯤꯒꯤ ꯈꯣꯡꯂꯣꯏ ꯑꯣꯏꯖꯒꯦ ꯍꯥꯏꯅ ꯈꯟꯈ꯭ꯔꯦ꯫" ꯃꯇꯝ ꯑꯗꯨꯗ ꯌꯥꯏꯊꯤꯡꯅ ꯌꯧꯁꯤꯜꯂꯛꯄꯒ ꯃꯄꯥ ꯆꯥꯈꯤꯗꯨꯅ ꯅꯣꯡꯃꯥꯏꯅꯨꯅ ꯍꯥꯏꯈꯤꯕ ꯋꯥꯐꯝꯁꯤꯡ ꯑꯗꯨ ꯂꯣꯏꯅ ꯇꯥꯍꯧꯔꯝꯃꯤ꯫ ꯑꯗꯨꯕꯨ ꯅꯣꯡꯃꯥꯏꯅꯨ ꯑꯃꯗꯤ ꯁꯂꯥꯏꯅ ꯌꯥꯏꯊꯤꯡꯍꯣꯏꯅ ꯂꯥꯛꯄꯗꯨ ꯈꯪꯍꯧꯔꯝꯗꯦ꯫ ꯌꯥꯏꯊꯤꯡ ꯇꯤꯡꯉꯛꯅꯅ ꯈꯣꯡꯐꯝ ꯑꯗꯨ ꯍꯟꯖꯤꯟꯅ ꯆꯪꯁꯤꯟꯕ ꯉꯝꯂꯝꯗꯦ꯫ ꯏꯛ ꯑꯥ ꯇꯧꯗꯨꯅ ꯃꯥꯏꯊꯣꯡꯗꯨ ꯃꯤꯠꯂꯨ ꯄꯤꯔꯥꯡꯅ ꯄꯤꯛ ꯊꯜꯂꯝꯃꯤ꯫ ꯃꯗꯨꯗꯒꯤ ꯃꯍꯥꯛ ꯃꯇꯥꯎ ꯑꯍꯨꯝꯗꯨꯒ ꯇꯨꯃꯤꯟꯅ ꯃꯐꯝ ꯑꯗꯨ ꯊꯥꯗꯣꯛꯇꯨꯅ ꯈꯨꯗꯛ ꯑꯗꯨꯗ ꯊꯣꯔꯛꯂꯝꯃꯤ꯫ ꯑꯁꯨꯝ ꯊꯣꯔꯛꯂꯒ ꯑꯆꯤꯛꯄ ꯂꯝꯍꯥꯡ ꯑꯃꯗ ꯐꯝꯗꯨꯅ ꯃꯔꯨꯞ ꯑꯍꯨꯝ ꯑꯗꯨ ꯂꯩꯔꯝꯃꯤ꯫ ꯌꯥꯏꯊꯤꯡ ꯅꯨꯄꯥ ꯑꯃ ꯑꯣꯏꯖꯔꯕꯁꯨ ꯊꯃꯣꯏ ꯆꯥꯛꯅ ꯃꯤꯠꯂꯨ ꯄꯤꯔꯥꯡ ꯂꯦꯞꯄ ꯂꯩꯇꯅ ꯁꯤꯟꯊꯔꯝꯃꯤ꯫ ꯍꯦꯂꯩ ꯑꯃꯗꯤ ꯆꯦꯡꯕꯅ ꯃꯈꯣꯏꯒꯤ ꯃꯇꯥꯎ ꯑꯗꯨꯒꯤ ꯃꯇꯧ ꯑꯗꯨ ꯌꯦꯡꯕ ꯉꯝꯗ꯭ꯔꯗꯨꯅ ꯊꯦꯝꯖꯤꯟꯕꯤꯔꯝꯃꯤ꯫ ꯍꯦꯂꯩꯅ ꯍꯥꯏꯔꯛꯂꯝꯃꯤ, "ꯏꯇꯥꯎ, ꯌꯥꯔꯦ ꯇꯣꯛꯂꯣ꯫ ꯅꯨꯄꯥ ꯃꯥꯟꯖꯗꯕ ꯑꯗꯨꯒꯨꯝꯕ ꯅꯇꯧꯗꯣ ꯅꯇꯥꯎ ꯑꯩꯈꯣꯏꯅꯤꯒꯤ ꯏꯃꯥꯡꯗꯅꯦ ꯑꯃꯨꯛ ꯍꯟꯅ ꯎꯠꯂꯛꯀꯅꯨ꯫ ꯅꯍꯥꯛꯅ ꯅꯣꯡꯃꯥꯏꯅꯨ ꯃꯍꯥꯛꯄꯨ ꯊꯃꯣꯏ ꯁꯦꯡꯅ ꯅꯨꯡꯁꯤꯖꯔꯨꯕꯒꯤ ꯅꯠꯇ꯭ꯔꯣ? ꯅꯣꯡꯃꯥꯏꯅꯨꯗ ꯀꯅꯥꯒꯨꯝꯕ ꯑꯃꯠꯇꯅ ꯃꯤꯠꯌꯦꯡ ꯀꯥꯔꯟ ꯆꯟꯕ ꯌꯥꯔꯣꯏ ꯍꯥꯏꯗꯨꯅ ꯐꯨꯕ ꯆꯩꯕ ꯀꯌꯥ ꯑꯃ ꯇꯧꯈꯤꯕꯗꯣ?" ꯌꯥꯏꯊꯤꯡꯅ ꯇꯞꯅ ꯇꯞꯅ ꯅꯤꯡꯁꯤꯡꯂꯛꯂꯝꯃꯤ꯫ ꯅꯨꯃꯤꯠꯇꯨ ꯅꯣꯡꯃꯥꯏꯅꯨ ꯑꯃꯗꯤ ꯃꯍꯥꯛꯀꯤ ꯃꯇꯥ ꯑꯅꯤꯒ ꯄꯨꯟꯅ ꯃꯈꯣꯏ ꯑꯍꯨꯝ ꯆꯤꯡꯒꯤ ꯅꯥꯄꯣꯝ ꯑꯗꯣꯝꯗ ꯑꯦꯟꯁꯥꯡ ꯅꯥꯄꯤ ꯊꯤꯔꯤꯉꯩ ꯑꯗꯨꯗ ꯂꯦꯝꯕꯁꯨ ꯄꯥꯝ ꯌꯥꯜꯂꯨꯔꯒ ꯍꯜꯂꯛꯄꯒ ꯃꯄꯥ ꯆꯥꯅꯔꯨꯗꯨꯅ ꯂꯦꯝꯕꯅ ꯅꯣꯡꯃꯥꯏꯅꯨꯕꯨ ꯈꯥꯝꯗꯨꯅ ꯋꯥꯔꯤ ꯁꯥꯕ ꯍꯧꯔꯛꯂꯝꯃꯤ꯫ "ꯅꯣꯡꯃꯥꯏꯅꯨ, ꯉꯁꯤꯗꯤ ꯑꯩꯍꯥꯛ ꯋꯥꯐꯝ ꯑꯃꯠꯇ ꯅꯐꯝꯗ ꯍꯥꯏꯖꯒꯦ꯫ ꯅꯍꯥꯛꯅ ꯌꯥꯕꯤꯗꯕꯁꯨ ꯇꯧꯕꯤꯒꯅꯨ꯫" ꯅꯣꯡꯃꯥꯏꯅꯨꯅ ꯅꯣꯛꯐꯦꯠ ꯇꯧꯅ ꯍꯪꯂꯛꯂꯝꯃꯤ, "ꯀꯔꯤ ꯋꯥꯐꯝ ꯑꯣꯏꯔꯕꯅꯣ ꯏꯕꯨꯡ? ꯅꯆꯟ ꯑꯩꯈꯣꯏ ꯊꯦꯡꯈ꯭ꯔꯅꯤ꯫ ꯑꯦꯟꯁꯥꯡ ꯅꯥꯄꯤ ꯊꯤꯕꯁꯨ ꯀꯌꯥ ꯐꯪꯗ꯭ꯔꯤ꯫ ꯈꯔ ꯊꯨꯅ ꯑꯃꯨꯛꯇ ꯍꯥꯏꯕꯤꯌꯣ꯫" ꯂꯦꯝꯕ ꯃꯥꯏꯊꯣꯡꯗ ꯅꯣꯛꯃꯤ ꯅꯣꯛꯃꯤ ꯇꯧꯗꯨꯅ ꯍꯥꯏꯔꯛꯂꯝꯃꯤ, "ꯅꯣꯡꯃꯥꯏꯅꯨ, ꯑꯩꯍꯥꯛ ꯅꯍꯥꯛꯄꯨ ꯊꯃꯣꯏ ꯁꯦꯡꯅ ꯅꯨꯡꯁꯤ꯫ ꯅꯍꯥꯛꯀꯤ ꯌꯥꯋꯥ ꯑꯃꯇꯪꯗꯤ ꯇꯥꯅꯤꯡꯏ꯫" "ꯏꯕꯨꯡ, ꯋꯥꯐꯝ ꯑꯗꯨꯒꯤ ꯑꯣꯏꯔꯕꯗꯤ ꯅꯆꯟꯕꯨ ꯋꯥꯔꯧꯕꯤꯒꯅꯨ꯫" ꯑꯁꯤ ꯍꯥꯏꯔꯝꯗꯨꯅ ꯅꯣꯡꯃꯥꯏꯅꯨ ꯑꯃꯗꯤ ꯃꯍꯥꯛꯀꯤ ꯃꯇꯥ ꯑꯅꯤꯒ ꯄꯨꯟꯅ ꯆꯠꯈꯤꯔꯝꯃꯤ꯫ ꯂꯦꯝꯕꯁꯨ ꯑꯗꯨꯃꯛ ꯌꯦꯡꯗꯨꯅ ꯂꯩꯍꯧꯏ꯫ ꯃꯇꯝ ꯑꯗꯨꯗ ꯌꯥꯏꯊꯤꯡꯅ ꯅꯥꯀꯟ ꯑꯃꯗꯒꯤ ꯂꯣꯟꯅ ꯌꯦꯡꯗꯨꯅ ꯃꯈꯣꯏꯅ ꯁꯥꯟꯅꯈꯤꯕ ꯋꯥꯔꯤꯁꯤꯡꯗꯨ ꯇꯥꯔꯝꯃꯤ꯫ ꯃꯗꯨꯗꯒꯤ ꯌꯥꯏꯊꯤꯡꯅ ꯂꯦꯝꯕꯒꯤ ꯃꯅꯥꯛꯇ ꯄꯔꯞ ꯄꯔꯞ ꯆꯪꯁꯤꯜꯂꯛꯇꯨꯅ, "ꯏꯌꯥ, ꯑꯩꯍꯥꯛꯀꯤ ꯊꯋꯥꯏ ꯑꯣꯏꯔꯤꯕꯤ ꯃꯍꯥꯛꯇꯕꯨ ꯑꯗꯨꯛ ꯃꯆꯣꯡ ꯃꯄꯥꯡ ꯅꯥꯏꯗꯕ ꯁꯥꯔꯗꯅ ꯉꯁꯤꯗꯤ ꯅꯍꯥꯛꯀꯤ ꯌꯥꯏꯕꯤ ꯊꯋꯥꯏꯗꯨ ꯂꯧꯕ ꯇꯥꯔꯦꯗꯣ꯫" ꯂꯦꯝꯕ ꯄꯥꯈꯠꯅ ꯍꯥꯏꯔꯛꯏ, "ꯃꯔꯨꯞ ꯌꯥꯏꯊꯤꯡ, ꯑꯗꯨꯝꯅ ꯍꯥꯏꯒꯅꯨ꯫ ꯑꯩꯍꯥꯛ ꯅꯣꯡꯃꯥꯏꯅꯨꯕꯨ ꯊꯃꯣꯏ ꯁꯦꯡꯅ ꯅꯨꯡꯁꯤ꯫ ꯃꯍꯥꯛꯀꯤ ꯋꯥꯈꯜꯗ ꯑꯩꯍꯥꯛ ꯇꯨꯝꯕ ꯆꯥꯕ ꯀꯔꯤꯃꯠꯇ ꯈꯪꯗ꯭ꯔꯦ꯫" ꯌꯥꯏꯊꯤꯡꯅ ꯀꯔꯦꯝꯅꯕ ꯃꯤꯅꯣꯛꯀ ꯂꯣꯏꯅꯅ ꯅꯣꯛꯇꯨꯅ ꯍꯥꯏꯔꯛꯂꯝꯃꯤ, "ꯃꯍꯥꯛꯀꯤ ꯋꯥꯈꯜꯗ ꯇꯨꯝꯕ ꯆꯥꯕ ꯈꯪꯗ꯭ꯔꯤꯕ ꯂꯨꯔꯦꯜꯗꯣ, ꯉꯁꯤꯗꯤ ꯍꯛꯆꯥꯡꯒ ꯇꯣꯉꯥꯟ ꯇꯣꯉꯥꯟ ꯇꯥꯕ ꯁꯣꯏꯗ꯭ꯔꯦꯗꯣ꯫" ꯑꯁꯤ ꯍꯥꯏꯔꯗꯨꯅ ꯌꯥꯏꯊꯤꯡꯅ ꯈꯪꯍꯧꯗꯅ ꯂꯦꯝꯕꯒꯤ ꯃꯃꯥꯏꯗ ꯈꯨꯇꯨꯝꯅ ꯊꯤꯜꯂꯝꯃꯤ꯫ ꯌꯥꯏ! ꯌꯥ! ꯈꯪꯕ꯭ꯔꯗꯣ? ꯑꯗꯨꯛ ꯎꯁꯤꯠꯇꯕ ꯅꯆꯤꯟ ꯑꯗꯨꯅ ꯍꯥꯏꯈꯣ, "ꯅꯣꯡꯃꯥꯏꯅꯨꯕꯨ ꯊꯃꯣꯏ ꯁꯦꯡꯅ ꯅꯨꯡꯁꯤ" ꯍꯥꯏꯌꯨ, ꯍꯥꯏꯌꯨ! ꯅꯆꯤꯟꯗꯨꯅ "ꯅꯣꯡꯃꯥꯏꯅꯨꯕꯨ ꯊꯃꯣꯏ ꯁꯦꯡꯅ ꯅꯨꯡꯁꯤ" ꯍꯥꯏꯌꯨ! ꯌꯥ! ꯍꯨꯏ! ꯃꯁꯤ! ꯍꯨꯏ! ꯌꯥ! ꯍꯨꯏ! ꯌꯥ! ꯌꯥ! ꯍꯥꯏꯌꯨ! ꯅꯆꯤꯟꯗꯨꯅ "ꯅꯣꯡꯃꯥꯏꯅꯨꯕꯨ ꯊꯃꯣꯏ ꯁꯦꯡꯅ ꯅꯨꯡꯁꯤ" ꯍꯥꯏꯈꯣꯗꯅ! ꯌꯥ! ꯍꯨꯏ! ꯌꯥ! ꯌꯥꯏꯊꯤꯡꯅ ꯂꯦꯝꯕꯕꯨ ꯇꯝꯊꯤꯅ ꯐꯨꯔꯝꯃꯤ꯫ ꯂꯦꯝꯕꯁꯨ ꯃꯈꯨꯠ ꯍꯜꯂꯛꯇꯨꯅ ꯌꯥꯏꯊꯤꯡ ꯃꯈꯣꯏ ꯑꯅꯤ ꯀꯟꯅ ꯅꯝꯅꯔꯛꯂꯝꯃꯤ꯫ ꯌꯥ! ꯃꯁꯤ ꯈꯪꯒꯅꯤꯗꯣ ꯉꯁꯤꯗꯤ꯫ ꯅꯪ, ꯍꯦꯛ, ꯌꯥ! ꯌꯥ! ꯎꯏ! ꯌꯥ! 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 ꯑꯁꯨꯝꯅ ꯌꯥꯏꯊꯤꯡꯅ ꯂꯦꯝꯕꯕꯨ ꯁꯥꯊꯤꯅ ꯐꯨꯔꯕ ꯑꯗꯨꯗ ꯂꯦꯝꯕ ꯋꯥꯈꯜ ꯃꯥꯡꯂꯝꯃꯤ꯫ ꯏꯍꯤꯡ ꯅꯥꯍꯤꯡ ꯀꯌꯥ ꯇꯥꯔꯝꯃꯤ꯫ ꯌꯥꯏꯊꯤꯡꯁꯨ ꯈꯔꯗꯤ ꯑꯗꯨꯛ ꯁꯣꯛꯂꯝꯃꯤ꯫ ꯑꯁꯨꯝꯅ ꯃꯈꯣꯏ ꯑꯅꯤꯅ ꯀꯟꯅ ꯂꯥꯎ ꯈꯣꯡꯗꯨꯅ ꯐꯨꯅꯕ ꯑꯗꯨꯗ ꯅꯣꯡꯃꯥꯏꯅꯨ ꯃꯈꯣꯏꯁꯨ ꯇꯥꯔꯗꯨꯅ ꯃꯇꯥ ꯑꯅꯤꯗꯨꯒ ꯄꯨꯟꯅ ꯂꯥꯛꯇꯨꯅ ꯌꯦꯡꯂꯔꯕ ꯑꯗꯨꯗꯗꯤ ꯌꯥꯏꯊꯤꯡꯅ ꯂꯦꯝꯕꯕꯨ ꯑꯗꯨꯛ ꯊꯤꯅ ꯐꯨꯗꯨꯅ ꯂꯩꯔꯝꯃꯤ꯫ ꯃꯗꯨꯗꯒꯤ ꯌꯥꯏꯊꯤꯡꯅ ꯃꯆꯤꯟꯗ ꯑꯁꯨꯝꯅ ꯂꯥꯎꯗꯨꯅ ꯂꯦꯝꯕꯒꯤ ꯌꯥꯏꯕꯤ ꯊꯋꯥꯏ ꯂꯧꯔꯒꯦ ꯍꯥꯏꯗꯨꯅ, ꯉꯁꯤꯗꯤ ꯌꯥꯏꯊꯤꯡ ꯑꯩꯍꯥꯛꯀꯤ ꯃꯥꯌꯣꯛꯇ ꯂꯩꯕ ꯄꯨꯝꯅꯃꯛ ꯌꯥꯏꯕꯤ ꯊꯋꯥꯏ ꯂꯧꯔꯒꯦꯗꯣ꯫ ꯅꯣꯡꯃꯥꯏꯅꯨ ꯃꯍꯥꯛꯇꯤ ꯀꯅꯥꯒꯤꯁꯨ ꯑꯣꯏꯕ ꯌꯥꯔꯣꯏ꯫ ꯌꯥꯏꯊꯤꯡ ꯑꯩꯍꯥꯛ ꯈꯛꯇꯒꯤꯅꯤ꯫ ꯂꯦꯝꯕꯒꯤ ꯃꯉꯛꯁꯝ ꯄꯥꯏꯗꯨꯅ ꯂꯩꯊꯦꯛꯇꯨꯅ ꯍꯥꯠꯀꯦ ꯇꯧꯕꯃꯛꯇꯨꯗ ꯅꯣꯡꯃꯥꯏꯅꯨꯅ ꯄꯥꯈꯠꯇꯨꯅ ꯈꯪꯂꯥꯎ ꯂꯥꯎꯔꯛꯄꯒ ꯃꯄꯥ ꯆꯞ ꯆꯥꯅꯔꯝꯃꯤ꯫ ꯌꯥꯏꯊꯤꯡ ꯃꯃꯤꯠꯇꯨ ꯏꯃꯨꯛ ꯉꯥꯡꯕ ꯃꯈꯩ ꯅꯣꯡꯃꯥꯏꯅꯨꯗ ꯌꯦꯡꯂꯛꯂꯝꯃꯤ꯫ ꯑꯗꯨꯒ ꯅꯣꯡꯃꯥꯏꯅꯨꯅ ꯑꯗꯨꯝꯅ ꯄꯥꯈꯠꯇꯨꯅ ꯂꯩꯔꯤꯕ ꯃꯇꯧ ꯑꯗꯨꯗ ꯂꯦꯝꯕꯕꯨ ꯇꯞꯅ ꯊꯥꯗꯣꯔꯛꯂꯝꯃꯤ꯫ ꯂꯦꯝꯕꯁꯨ ꯋꯥꯈꯜ ꯃꯥꯡꯗꯨꯅ ꯂꯩꯃꯥꯏꯗ ꯋꯥꯟꯊꯈꯤꯔꯝꯃꯤ꯫ ꯌꯥꯏꯊꯤꯡꯅ ꯅꯣꯡꯃꯥꯏꯅꯨꯒꯤ ꯃꯅꯥꯛꯇ ꯆꯪꯁꯤꯜꯂꯛꯇꯨꯅ ꯌꯥꯝꯅ ꯁꯥꯎꯅ ꯍꯥꯏꯔꯛꯂꯝꯃꯤ, "ꯃꯁꯤ ꯄꯨꯝꯅꯃꯛ ꯊꯋꯥꯏ ꯑꯣꯏꯕꯤ ꯅꯍꯥꯛꯄꯨ ꯑꯩꯍꯥꯛꯅ ꯊꯃꯣꯏ ꯁꯦꯡꯅ ꯅꯨꯡꯁꯤꯖꯔꯨꯕꯒꯤꯗꯃꯛꯇꯅꯤ꯫" ꯅꯣꯡꯃꯥꯏꯅꯨꯁꯨ ꯃꯄꯤ ꯇꯥꯅ ꯀꯞꯂꯝꯃꯤ꯫ ꯃꯇꯝ ꯑꯗꯨꯗ ꯍꯦꯂꯩ ꯑꯃꯗꯤ ꯆꯦꯡꯕꯁꯨ ꯃꯐꯝ ꯑꯗꯨꯗ ꯂꯥꯛꯇꯨꯅ ꯌꯥꯏꯊꯤꯡꯕꯨ ꯐꯥꯊꯕꯤꯔꯝꯃꯤ꯫ ꯑꯗꯨꯒ ꯃꯈꯣꯏ ꯑꯍꯨꯝ ꯃꯐꯝ ꯑꯗꯨ ꯊꯥꯗꯣꯛꯇꯨꯅ ꯆꯠꯈꯤꯔꯝꯃꯤ꯫ ꯄꯥꯝ ꯌꯥꯟꯕ ꯂꯥꯛꯄ ꯈꯨꯟꯖꯥ ꯈꯔꯅ ꯊꯦꯡꯅꯗꯨꯅ ꯂꯦꯝꯕꯕꯨ ꯃꯐꯝ ꯑꯗꯨꯗꯒꯤ ꯅꯣꯡꯃꯥꯏꯅꯨꯒ ꯄꯨꯟꯅ ꯃꯇꯥ ꯑꯅꯤꯗꯨꯒ ꯃꯌꯨꯝꯗ ꯍꯟꯈꯤꯔꯝꯃꯤ꯫ ꯑꯁꯨꯝꯅ ꯍꯧꯈꯤꯕ ꯊꯧꯗꯣꯛ ꯀꯌꯥꯁꯤꯡꯗ ꯅꯣꯡꯃꯥꯏꯅꯨ ꯃꯍꯥꯛꯀꯤꯗꯃꯛꯇ ꯌꯥꯏꯊꯤꯡ ꯃꯍꯥꯛꯅ ꯇꯝꯊꯤꯕ ꯁꯛꯇꯝ ꯀꯌꯥ ꯂꯧꯗꯨꯅ ꯄꯥꯝꯕꯣꯝ ꯇꯤꯡꯕꯤꯔꯛꯈꯤꯕꯁꯤꯡꯗꯨ ꯅꯣꯡꯃꯥꯏꯅꯨ ꯃꯍꯥꯛꯀꯤ ꯃꯐꯝꯗꯗꯤ ꯍꯩꯅꯗꯕ ꯉꯥꯛꯇ ꯑꯣꯏꯅ ꯈꯟꯈꯤ꯫ ꯄꯨꯝꯅꯃꯛꯁꯤꯡ ꯑꯗꯨ ꯅꯤꯡꯁꯤꯡꯂꯨꯔꯒ ꯉꯁꯤꯗꯤ ꯌꯥꯏꯊꯤꯡ ꯊꯤꯡꯕ ꯉꯝꯗꯅ ꯀꯞꯂꯛꯂꯝꯃꯤ꯫ ꯃꯇꯧ ꯑꯗꯨꯗ ꯍꯦꯂꯩ ꯑꯃꯗꯤ ꯆꯦꯡꯕꯁꯨ ꯊꯋꯥꯏ ꯅꯨꯡꯉꯥꯏꯇꯅ ꯃꯇꯥꯎ ꯌꯥꯏꯊꯤꯡꯕꯨ ꯊꯦꯝꯖꯤꯟꯕꯤꯔꯝꯃꯤ꯫ ꯑꯁꯣꯝꯗ ꯅꯣꯡꯃꯥꯏꯅꯨ ꯑꯃꯗꯤ ꯁꯂꯥꯏ ꯃꯈꯣꯏ ꯑꯅꯤꯁꯨ ꯋꯥꯔꯤ ꯁꯥꯟꯅꯔꯝꯃꯤ꯫ ꯁꯂꯥꯏꯅ ꯅꯣꯡꯃꯥꯏꯅꯨꯗ ꯌꯦꯡꯗꯨꯅ ꯍꯥꯏꯔꯛꯂꯝꯃꯤ, "ꯏꯆꯟ, ꯅꯍꯥꯛꯀꯤ ꯅꯨꯡꯁꯤꯕꯕꯨ ꯑꯩꯍꯥꯛꯅ ꯏꯀꯥꯏ ꯈꯨꯝꯅꯗꯕꯗꯤ ꯅꯠꯇꯦ, ꯑꯗꯨꯕꯨ ꯑꯩꯍꯥꯛ ꯏꯁꯥꯅ ꯏꯁꯥꯕꯨ ꯀꯅꯥꯅꯣ ꯍꯥꯏꯕ ꯃꯁꯛ ꯈꯪꯖꯗꯦ꯫ ꯅꯍꯥꯛ ꯋꯥꯔꯧꯒꯅꯨ꯫" ꯁꯂꯥꯏꯒꯤ ꯋꯥꯐꯝ ꯑꯗꯨ ꯇꯥꯕꯗ ꯅꯣꯡꯃꯥꯏꯅꯨ ꯍꯥꯏꯐꯦꯠꯇꯤ ꯏꯀꯥꯏꯕ ꯐꯥꯎꯖꯔꯝꯃꯤ꯫ ꯁꯒꯣꯜ ꯂꯥꯟꯃꯤ ꯈꯔꯒ ꯄꯨꯟꯅ ꯂꯥꯟꯖꯤꯡ ꯄꯨꯔꯦꯜ ꯀꯣꯅꯨꯡ ꯌꯦꯟꯅ ꯂꯝꯖꯤꯡꯗꯨꯅ ꯅꯣꯡꯃꯥꯏꯅꯨꯒꯤ ꯃꯌꯨꯝ ꯇꯝꯅ ꯈꯣꯡꯁꯥꯜꯂꯛꯂꯝꯃꯤ꯫ ꯑꯗꯨꯝꯅ ꯅꯤꯡꯊꯧꯒꯤ ꯑꯉꯝꯕꯁꯤꯡꯅ ꯅꯣꯡꯃꯥꯏꯅꯨꯒꯤ ꯃꯌꯨꯝ ꯇꯝꯅ ꯆꯪꯁꯤꯟꯈꯤꯕ ꯑꯗꯨꯗ ꯌꯥꯏꯊꯤꯡ, ꯆꯦꯡꯕ ꯑꯃꯗꯤ ꯍꯦꯂꯩ, ꯃꯈꯣꯏ ꯑꯍꯨꯝ ꯄꯨꯟꯅ ꯉꯛꯅ ꯌꯦꯡꯂꯝꯃꯤ꯫ ꯅꯣꯡꯃꯥꯏꯅꯨꯒꯤ ꯑꯄꯣꯛꯄꯤ ꯊꯥꯔꯤꯛꯁꯨ ꯃꯀꯣꯛꯇ ꯊꯨꯝꯃꯣꯛ ꯑꯃ ꯊꯣꯡꯒꯠꯇꯨꯅ ꯑꯦꯟꯁꯥꯡ ꯅꯥꯄꯤ ꯈꯔ ꯌꯣꯟꯕ ꯆꯠꯂꯨꯕꯒꯤ ꯁꯅꯥ ꯀꯩꯊꯦꯜꯗꯒꯤ ꯍꯜꯂꯛꯄ ꯃꯄꯥ ꯆꯥꯅꯗꯨꯅ ꯑꯗꯨꯝꯅ ꯅꯤꯡꯊꯧꯒꯤ ꯑꯉꯝꯕ ꯈꯔꯅ ꯃꯍꯥꯛꯀꯤ ꯃꯌꯨꯝꯂꯣꯝꯗ ꯆꯪꯈꯤꯕꯗꯨ ꯎꯕꯃꯛꯇꯗ ꯃꯍꯥꯛ ꯌꯥꯝꯅ ꯄꯥꯈꯠꯂꯗꯨꯅ ꯃꯀꯣꯛꯇ ꯊꯣꯡꯒꯠꯇꯨꯅ ꯄꯨꯔꯛꯄ ꯊꯨꯝꯃꯣꯛ ꯑꯗꯨꯁꯨ ꯂꯩꯃꯥꯏꯗ ꯇꯥꯈꯤꯕ ꯈꯪꯍꯧꯗꯦ꯫ ꯄꯔꯞ ꯄꯔꯞ ꯃꯇꯨꯡ ꯏꯟꯅꯈꯤ꯫ ꯅꯣꯡꯃꯥꯏꯅꯨ ꯑꯃꯗꯤ ꯁꯂꯥꯏ ꯃꯈꯣꯏ ꯑꯅꯤꯅ ꯏꯪꯈꯣꯜꯒꯤ ꯅꯥꯀꯟꯗ ꯋꯥꯔꯤ ꯁꯥꯗꯨꯅ ꯂꯩꯔꯤꯉꯩ ꯑꯗꯨꯗ ꯂꯥꯟꯖꯤꯡ ꯄꯨꯔꯦꯜ ꯀꯣꯅꯨꯡ ꯌꯦꯟꯅ ꯂꯝꯖꯤꯡꯗꯨꯅ ꯁꯒꯣꯜ ꯂꯥꯟꯃꯤꯁꯤꯡ ꯑꯗꯨꯒ ꯆꯪꯁꯤꯜꯂꯛꯂꯝꯃꯤ꯫ "ꯍꯥꯏ, ꯅꯈꯣꯏ ꯌꯨꯝ ꯑꯁꯤ ꯀꯣꯏꯁꯤꯜꯂꯨ꯫ ꯀꯅꯥꯒꯨꯝꯕ ꯑꯃꯠꯇ ꯅꯥꯟꯊꯣꯛꯍꯟꯈꯤꯕ ꯌꯥꯗꯦ꯫ ꯐꯒꯅꯤꯗꯣ ꯑꯉꯝꯕ?" ꯂꯥꯟꯃꯤꯁꯤꯡ ꯑꯗꯨꯅ ꯌꯨꯝ ꯑꯗꯨꯒꯤ ꯑꯀꯣꯏꯕ ꯄꯨꯝꯅꯃꯛ ꯀꯣꯏꯁꯤꯜꯂꯝꯃꯤ꯫ ꯃꯇꯝ ꯑꯗꯨꯗ ꯅꯣꯡꯃꯥꯏꯅꯨꯁꯨ ꯏꯪꯈꯣꯜ ꯑꯗꯣꯝꯗꯒꯤ ꯁꯂꯥꯏꯒ ꯄꯨꯟꯅ ꯊꯣꯔꯛꯇꯨꯅ ꯂꯥꯟꯖꯤꯡ ꯄꯨꯔꯦꯜ ꯀꯣꯅꯨꯡ ꯌꯦꯟꯗ ꯌꯥꯝꯅ ꯉꯛꯅ ꯍꯪꯂꯛꯂꯝꯃꯤ꯫ "ꯑꯉꯝꯕꯁꯤꯡ, ꯀꯔꯤ ꯇꯧꯕ ꯌꯥꯎꯕꯤꯔꯕꯒꯦ?" ꯂꯥꯟꯖꯤꯡ ꯄꯨꯔꯦꯜ ꯀꯣꯅꯨꯡ ꯌꯦꯟꯅ ꯅꯣꯛꯐꯦꯠ ꯇꯧꯗꯨꯅ ꯅꯣꯡꯃꯥꯏꯅꯨꯒꯤ ꯆꯦꯡꯂꯧ ꯁꯛꯇꯝ ꯎꯔꯒ ꯃꯊꯃꯣꯏꯗ ꯀꯜꯂꯛꯄ ꯃꯤꯍꯧꯕ ꯑꯃ ꯄꯣꯛꯇꯨꯅ ꯁꯂꯥꯏꯗ ꯃꯈꯨꯠ ꯊꯤꯟꯗꯨꯅ ꯍꯪꯂꯛꯂꯝꯃꯤ꯫ "ꯆꯦꯡꯂꯧ ꯁꯛꯇꯝ ꯅꯤꯡꯊꯤꯕꯤ, ꯇꯝꯕ ꯅꯨꯄꯥ ꯑꯁꯤꯔꯥ ꯅꯌꯨꯝ ꯑꯁꯤꯗ ꯆꯪꯖꯐꯝ ꯄꯤꯗꯨꯅ ꯂꯥꯏꯀꯠꯅꯔꯒ ꯂꯩꯔꯤ ꯍꯥꯏꯔꯤꯕꯁꯦ?" ꯁꯂꯥꯏꯅ ꯑꯣꯏꯅ ꯄꯥꯎꯈꯨꯝ ꯄꯤꯔꯛꯂꯝꯃꯤ꯫ "ꯃꯥꯅꯦ ꯑꯉꯝꯕ, ꯅꯅꯥꯏ ꯑꯩꯍꯥꯛꯅꯤ꯫ ꯀꯔꯤ ꯀꯔꯝꯕ ꯁꯅꯥ ꯌꯥꯊꯪ ꯂꯩꯕꯤꯔꯕꯒꯦ? ꯅꯅꯥꯏ ꯑꯩꯍꯥꯛꯄꯨ ꯍꯪꯕꯤꯕꯗꯤ?" ꯂꯥꯟꯖꯤꯡ ꯄꯨꯔꯦꯜ ꯀꯣꯅꯨꯡ ꯌꯦꯟꯅ ꯃꯃꯤꯠ ꯈꯥꯅ ꯌꯦꯡꯗꯨꯅ ꯃꯈꯥ ꯇꯥꯅ ꯍꯪꯂꯛꯂꯝꯃꯤ꯫ "ꯑꯗꯨꯗꯤ ꯅꯍꯥꯛ ꯁꯅꯥ ꯀꯣꯅꯨꯡꯗ ꯈꯣꯡꯂꯦꯡꯕ ꯇꯥꯔꯦꯗꯅ꯫ ꯍꯥꯏ, ꯅꯈꯣꯏ ꯇꯝꯕ ꯅꯨꯄꯥ ꯑꯁꯦ ꯐꯥꯖꯤꯜꯂꯨ!" ꯑꯁꯤ ꯍꯥꯏꯗꯨꯅ ꯌꯥꯊꯪ ꯄꯤꯔꯕꯗ ꯃꯅꯥꯏ ꯈꯔ ꯆꯪꯁꯤꯜꯂꯛꯇꯨꯅ ꯁꯂꯥꯏꯕꯨ ꯐꯥꯅꯕ ꯇꯧꯔꯝꯃꯤ꯫ ꯃꯇꯝ ꯑꯗꯨꯗ ꯅꯣꯡꯃꯥꯏꯅꯨꯒꯤ ꯑꯄꯣꯛꯄꯤ ꯊꯔꯤꯛꯁꯨ ꯄꯔꯞ ꯄꯔꯞ ꯆꯪꯁꯤꯜꯂꯛꯇꯨꯅ ꯑꯁꯨꯝꯅ ꯍꯥꯏꯔꯛꯂꯝꯃꯤ, "ꯑꯉꯝꯕ ꯁꯥ, ꯅꯈꯣꯏꯅ ꯏꯆꯥꯅꯨꯄꯥꯁꯦ ꯄꯨꯈꯤꯕ ꯌꯥꯔꯣꯏ꯫" ꯑꯁꯤ ꯍꯥꯏꯗꯨꯅ ꯆꯦꯟꯁꯤꯜꯂꯛꯇꯨꯅ ꯈꯥꯝꯂꯝꯃꯤ꯫ ꯃꯇꯝ ꯑꯗꯨꯗ ꯂꯥꯟꯖꯤꯡ ꯄꯨꯔꯦꯜ ꯀꯣꯅꯨꯡ ꯌꯦꯟꯅ ꯅꯣꯛꯇꯨꯅ ꯍꯪꯂꯛꯂꯝꯃꯤ, "ꯍꯥꯏ, ꯂꯥꯏꯔ ꯆꯨꯗꯠꯅꯕꯤ, ꯅꯍꯥꯛꯀꯤꯕꯨ ꯅꯆꯥꯅꯨꯄꯥ ꯂꯩꯕ꯭ꯔꯥ? ꯍꯥ? ꯇꯝꯕ ꯅꯨꯄꯥ ꯑꯁꯦ ꯑꯩꯈꯣꯏꯒꯤ ꯌꯦꯛꯅꯕ ꯃꯤꯑꯣꯏ ꯑꯣꯏꯔꯝꯂꯕꯗꯤ ꯑꯩꯈꯣꯏ ꯄꯨꯝꯅꯃꯛ ꯈꯨꯗꯣꯡꯊꯤꯕ ꯇꯥꯒꯗꯧꯔꯤꯕꯅꯤ꯫ ꯅꯆꯥꯅꯨꯄꯤ ꯁꯛꯍꯦꯟꯕꯤ ꯑꯃ ꯂꯩꯅ ꯂꯩꯅ ꯂꯝꯂꯥꯟꯕ ꯅꯨꯄꯥ ꯑꯁꯤꯕꯨ ꯌꯨꯝ ꯑꯁꯤꯗ ꯆꯪꯖꯐꯝ ꯄꯤꯔꯒ ꯂꯩꯔꯤꯁꯦ꯫ ꯅꯆꯥꯅꯨꯄꯤ ꯑꯁꯤꯕꯨ ꯌꯣꯜꯂꯤꯕ꯭ꯔꯣ?" ꯑꯁꯤ ꯍꯥꯏꯅ ꯍꯦꯛ ꯍꯥꯏꯕꯒ ꯈꯪꯍꯧꯗꯅ ꯅꯥꯀꯟ ꯑꯃꯗꯒꯤ ꯁꯥꯐꯨ ꯀꯟꯅ ꯂꯥꯟꯖꯤꯡ ꯄꯨꯔꯦꯜ ꯀꯣꯅꯨꯡ ꯌꯦꯟꯒꯤ ꯃꯃꯥꯏꯗ ꯈꯨꯄꯥꯛꯅ ꯊꯥꯔꯛꯂꯝꯃꯤ꯫ ꯈꯨꯄꯥꯛ ꯑꯗꯨꯒꯤ ꯁꯥꯐꯨ ꯀꯟꯕ ꯍꯦꯟꯃꯟꯈꯤꯕꯅ ꯉꯥꯏꯍꯥꯛꯇꯤ ꯂꯥꯟꯖꯤꯡ ꯄꯨꯔꯦꯜ ꯀꯣꯅꯨꯡ ꯌꯦꯟ ꯋꯥꯈꯜ ꯃꯥꯡꯂꯝꯃꯤ꯫ ꯌꯥꯏꯊꯤꯡꯅ ꯁꯥꯎꯅ ꯃꯃꯤꯠ ꯏꯃꯨꯛ ꯉꯥꯡꯕ ꯃꯈꯩ ꯉꯪꯗꯨꯅ ꯍꯥꯏꯔꯛꯂꯝꯃꯤ, "ꯑꯩꯍꯥꯛꯀꯤ ꯊꯋꯥꯏ ꯑꯣꯏꯔꯤꯕꯤ ꯃꯍꯥꯛꯄꯨ ꯑꯗꯨꯝꯅ ꯄꯥꯎꯊꯣꯛꯄꯗꯤ ꯀꯅꯥꯒꯤꯁꯨ ꯃꯇꯤꯛ ꯅꯠꯇꯦ꯫ ꯑꯉꯝ ꯑꯊꯧ ꯐꯝꯅꯥꯏꯕ ꯑꯣꯏꯁꯅꯨ, ꯑꯗꯨꯒ ꯂꯥꯏ ꯂꯥꯛꯇꯨꯅ ꯃꯍꯥꯛꯄꯨ ꯁꯣꯛꯍꯟꯕ, ꯊꯤꯅ ꯉꯥꯡꯕꯁꯨ ꯌꯥꯔꯣꯏ꯫ ꯌꯥꯏꯊꯤꯡ ꯑꯩꯍꯥꯛꯀꯤ ꯏꯇꯤꯛ ꯏꯒꯨꯟ ꯄꯨꯝꯅꯃꯛ ꯈꯪꯍꯟꯒꯅꯤ꯫" ꯂꯥꯟꯃꯤꯁꯤꯡ ꯑꯗꯨꯅ ꯌꯥꯏꯊꯤꯡ, ꯆꯦꯡꯕ ꯑꯃꯗꯤ ꯍꯦꯂꯩ ꯃꯈꯣꯏ ꯑꯍꯨꯝꯕꯨ ꯀꯣꯏꯁꯤꯜꯂꯝꯃꯤ꯫ ꯑꯃꯨꯛꯁꯨ ꯌꯥꯏꯊꯤꯡꯅ ꯃꯈꯥ ꯇꯥꯅ ꯍꯥꯏꯔꯛꯂꯝꯃꯤ, "ꯅꯣꯡꯃꯥꯏꯅꯨꯒꯤ ꯄꯨꯟꯁꯤꯒꯤꯗꯃꯛ ꯌꯥꯏꯊꯤꯡ ꯑꯩꯍꯥꯛꯅ ꯆꯤꯡꯖꯥꯎꯒꯨꯝꯅ ꯂꯦꯞꯇꯨꯅ ꯂꯩꯔꯤ ꯍꯥꯏꯕꯁꯦ ꯈꯪꯗꯕ ꯀꯅꯥꯁꯨ ꯉꯁꯤꯗꯤ ꯈꯪꯍꯜꯂꯒꯦꯗꯣ꯫" ꯑꯁꯤ ꯍꯥꯏꯗꯨꯅ ꯄꯔꯞ ꯄꯔꯞ ꯆꯪꯁꯤꯜꯂꯛꯇꯨꯅ ꯁꯂꯥꯏꯒꯤ ꯃꯀꯣꯛꯇ ꯁꯥꯐꯨ ꯀꯟꯅ ꯈꯨꯇꯨꯝꯅ ꯊꯥꯔꯝꯃꯤ꯫ ꯃꯇꯧ ꯑꯗꯨꯗ ꯅꯣꯡꯃꯥꯏꯅꯨ ꯄꯥꯈꯠꯅ ꯂꯥꯎꯖꯔꯝꯃꯤ꯫ ꯃꯌꯥꯝ ꯆꯪꯁꯤꯟꯗꯨꯅꯁꯨ ꯈꯥꯝꯗꯣꯛꯂꯝꯃꯤ꯫ ꯑꯗꯨꯕꯨ ꯌꯥꯏꯊꯤꯡ ꯑꯁꯥꯎꯕꯅ ꯍꯦꯟꯃꯟꯈꯤꯕꯅ ꯃꯍꯥꯛꯄꯨ ꯈꯥꯝꯂꯛꯄꯁꯤꯡꯕꯨ ꯑꯃꯃꯝꯇ ꯐꯨꯔꯝꯃꯤ꯫ ꯅꯤꯡꯊꯧꯒꯤ ꯂꯥꯟꯃꯤ ꯈꯔꯁꯨ ꯌꯥꯏꯊꯤꯡꯅ ꯐꯨꯕꯗ ꯌꯥꯎꯔꯝꯃꯤ꯫ ꯌꯥ! ꯍꯩ! ꯌꯥ! ꯑꯃꯨꯛꯁꯨ ꯌꯥꯏꯊꯤꯡꯅ ꯁꯥꯎꯅ ꯁꯂꯥꯏꯕꯨ ꯍꯟꯖꯤꯟ ꯍꯟꯖꯤꯟ ꯐꯨꯔꯝꯃꯤ꯫ ꯅꯍꯥꯛꯅ ꯃꯔꯝ ꯑꯣꯏꯔꯒ ꯑꯩꯍꯥꯛꯀꯤ ꯊꯋꯥꯏ ꯑꯣꯏꯕꯤ ꯃꯍꯥꯛꯄꯨ ꯏꯐꯝꯗꯒꯤ ꯃꯨꯟꯕ ꯌꯥꯔꯣꯏ꯫ ꯑꯁꯨꯝꯅ ꯂꯥꯎꯗꯨꯅ ꯑꯃꯨꯛꯇꯪ ꯁꯂꯥꯏꯗ ꯈꯨꯇꯨꯝꯅ ꯀꯟꯅ ꯊꯤꯟꯕꯗ ꯁꯂꯥꯏ ꯋꯥꯈꯜ ꯃꯥꯡꯂꯗꯨꯅ ꯂꯩꯃꯥꯏꯗ ꯂꯣꯡꯅ ꯍꯥꯏꯊꯈꯤꯔꯝꯃꯤ꯫ ꯃꯤꯀꯨꯞ ꯑꯗꯨꯗ ꯁꯂꯥꯏ ꯃꯍꯥꯛꯀꯤ ꯄꯨꯟꯁꯤꯗ ꯊꯣꯛꯈꯤꯕ ꯊꯧꯗꯣꯛ ꯄꯨꯝꯕꯁꯤꯡ ꯑꯗꯨ ꯃꯊꯪ ꯃꯊꯪ ꯇꯞꯅ ꯇꯞꯅ ꯅꯤꯡꯁꯤꯡꯂꯛꯂꯝꯃꯤ꯫ ꯃꯍꯥꯛꯀꯤ ꯃꯌꯨꯝꯗ ꯂꯩꯍꯧꯕꯤ ꯃꯍꯥꯛꯀꯤ ꯊꯝꯕꯥꯜ, ꯊꯝꯕꯥꯜꯒ ꯊꯦꯡꯅꯈꯤꯕ, ꯅꯨꯡꯁꯤ ꯋꯥꯔꯤ ꯀꯌꯥ ꯁꯥꯟꯅꯈꯤꯕ, ꯑꯍꯜ ꯂꯃꯟꯁꯤꯡꯅ ꯍꯥꯏꯅ ꯁꯤꯡꯅꯗꯨꯅ ꯃꯈꯣꯏ ꯑꯅꯤꯕꯨ ꯂꯨꯍꯣꯡꯕꯤꯈꯤꯕ ꯃꯍꯥꯛꯀꯤ ꯀꯣꯂꯣꯏ ꯃꯤꯡꯂꯦꯟ ꯁꯂꯥꯏ ꯀꯧꯏ꯫ ꯊꯝꯕꯥꯜꯒ ꯃꯈꯣꯏ ꯑꯅꯤꯒꯤ ꯌꯥꯝꯅ ꯅꯨꯡꯁꯤꯅ ꯐꯪꯖꯕ ꯃꯆꯥꯅꯨꯄꯥ ꯇꯣꯝꯄꯣꯛ꯫ ꯁꯂꯥꯏꯅ ꯄꯥꯠꯇ ꯀꯨꯝꯗꯨꯅ ꯃꯍꯥꯛꯀꯤ ꯃꯔꯨꯞꯁꯤꯡꯒ ꯂꯣꯏꯅꯅ ꯂꯦꯝꯂꯩ ꯉꯥ ꯐꯥꯈꯤꯕ, ꯃꯍꯥꯛꯀꯤ ꯃꯔꯨꯞ ꯈꯦꯂꯦꯟꯅ ꯁꯂꯥꯏꯕꯨ ꯆꯩꯇꯨꯞ ꯑꯃꯅ ꯁꯥꯐꯨ ꯀꯟꯅ ꯐꯨꯗꯨꯅ ꯁꯂꯥꯏꯕꯨ ꯁꯤꯔꯁꯅꯨ ꯍꯥꯏꯗꯨꯅ ꯆꯤꯡꯗꯨꯝ ꯃꯆꯥ ꯑꯗꯨꯒꯤ ꯂꯣꯛ ꯑꯗꯨꯗꯒꯤ ꯆꯤꯡꯁꯥꯡ, ꯈꯦꯂꯦꯟ ꯑꯃꯗꯤ ꯆꯥꯎꯊꯣꯏ ꯃꯈꯣꯏ ꯑꯍꯨꯝ ꯆꯪꯗꯨꯅ ꯁꯂꯥꯏꯕꯨ ꯂꯪꯊꯈꯤꯕ ꯄꯨꯝꯅꯃꯛꯁꯤꯡ ꯑꯗꯨ ꯍꯧꯖꯤꯛꯇꯤ ꯑꯃꯠꯇ ꯆꯤꯠꯊꯗꯅ ꯁꯂꯥꯏ ꯅꯤꯡꯁꯤꯡꯂꯛꯂꯝꯃꯤ꯫ ꯁꯂꯥꯏꯅ ꯅꯣꯛꯇꯨꯅ ꯏꯍꯤꯡ ꯅꯥꯍꯤꯡ ꯇꯥꯕ ꯃꯈꯩ ꯋꯥꯅ ꯆꯩꯅꯥ ꯈꯥꯡꯗꯨꯅ ꯑꯁꯨꯝꯅ ꯃꯌꯥꯝ ꯇꯥꯅꯕ ꯂꯥꯎꯗꯨꯅ ꯍꯥꯏꯔꯛꯂꯝꯃꯤ꯫ ꯑꯩꯍꯥꯛ ꯍꯧꯖꯤꯛꯇꯤ ꯄꯨꯝꯅꯃꯛ ꯂꯣꯏꯅ ꯅꯤꯡꯁꯤꯡꯂꯦ꯫ ꯑꯩꯍꯥꯛ ꯌꯨꯝ ꯄꯥꯜꯂꯦ꯫ ꯏꯆꯥꯅꯨꯄꯥ ꯑꯃꯁꯨ ꯐꯪꯖꯔꯦ꯫ ꯑꯩꯍꯥꯛꯀꯤ ꯊꯋꯥꯏ ꯑꯣꯏꯔꯤꯕꯤ ꯊꯝꯕꯥꯜ, ꯅꯃꯥ ꯅꯆꯥ ꯅꯈꯣꯏ ꯑꯅꯤꯅ ꯑꯩꯍꯥꯛꯄꯨ ꯉꯥꯏꯔꯝꯃꯨ꯫ ꯋꯥꯐꯝ ꯑꯗꯨ ꯇꯥꯕꯗ ꯅꯣꯡꯃꯥꯏꯅꯨ ꯌꯥꯝꯅ ꯉꯛꯅ ꯃꯃꯤꯠꯇꯒꯤ ꯄꯤꯔꯥꯡ ꯀꯌꯥ ꯑꯃ ꯁꯤꯟꯊꯔꯛꯂꯝꯃꯤ꯫ ꯃꯇꯝ ꯑꯗꯨꯗ ꯂꯥꯟꯖꯤꯡ ꯄꯨꯔꯦꯜ ꯀꯣꯅꯨꯡꯌꯦꯟꯅ ꯁꯥꯎꯅ ꯍꯪꯂꯛꯂꯝꯃꯤ꯫ ꯍꯥꯏ, ꯇꯝꯕ ꯅꯨꯄꯥ, ꯍꯥꯏꯌꯨ, ꯅꯍꯥꯛ ꯀꯅꯥꯅꯣ? ꯃꯐꯝ ꯀꯗꯥꯏꯗꯒꯤ ꯂꯥꯛꯈꯤꯕꯅꯣ? ꯃꯔꯤꯛ ꯆꯨꯝꯅ ꯇꯝꯃꯨ꯫" ꯁꯂꯥꯏꯅ ꯑꯋꯥ ꯆꯩꯅꯥ ꯈꯥꯡꯗꯨꯅ ꯍꯥꯏꯔꯛꯂꯝꯃꯤ꯫ "ꯑꯉꯝꯕ, ꯑꯩꯍꯥꯛꯀꯤ ꯀꯣꯂꯣꯏ ꯃꯤꯡꯂꯦꯟꯗꯤ ꯁꯂꯥꯏ ꯀꯧꯏ꯫ ꯑꯗꯨꯒ ꯑꯩꯍꯥꯛ ꯅꯤꯡꯊꯤ ꯈꯨꯜ ꯂꯩꯕꯥꯛꯇꯒꯤꯅꯤ꯫" ꯋꯥꯐꯝ ꯑꯗꯨ ꯇꯥꯕꯗ ꯃꯌꯥꯝꯁꯤꯡ ꯑꯗꯨ ꯏꯉꯛ ꯉꯛꯅ ꯑꯃꯅ ꯑꯃꯗ ꯌꯦꯡꯅꯔꯝꯃꯤ꯫ "ꯀꯔꯤ ꯍꯥꯏꯕ? ꯅꯤꯡꯊꯤ ꯈꯨꯜ ꯍꯥꯏꯕ?"